ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ MBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯍꯧꯖꯤꯛ ꯌꯥꯏꯇꯝꯕ ꯍꯥꯏꯔꯤꯕ ꯋꯥꯔꯤ ꯑꯁꯤꯒꯤ 685ꯁꯨꯕ ꯁꯔꯨꯛ ꯑꯗꯨ ꯄꯨꯗꯨꯅ ꯂꯥꯛꯆꯔꯤ꯫ ꯋꯥꯔꯤ ꯑꯁꯤ ꯀꯔꯤ ꯑꯣꯏꯔꯛꯄ, ꯀꯔꯤ ꯊꯣꯔꯛꯄ ꯍꯥꯏꯕꯗꯨ ꯍꯧꯖꯤꯛ ꯃꯌꯥꯝ ꯄꯨꯟꯅ ꯇꯥꯃꯤꯟꯅꯔꯒ ꯑꯃꯨꯛ ꯈꯪꯃꯤꯟꯅꯔꯁꯤꯔꯣ? ꯑꯁꯨꯝꯅ ꯃꯇꯝꯗꯤ ꯑꯗꯨꯃꯛ ꯍꯧꯈꯤꯕꯅ ꯅꯣꯡꯃ ꯑꯃꯁꯨ ꯃꯄꯨꯡ ꯐꯥꯅ ꯍꯧꯖꯤꯟꯈꯤꯔꯝꯃꯤ꯫ ꯑꯁꯣꯝꯗꯅ ꯃꯌꯣꯝꯕꯤ ꯑꯗꯣ ꯉꯁꯤꯒꯤ ꯅꯨꯡꯊꯤꯜ ꯅꯨꯃꯤꯠ ꯆꯞ ꯌꯨꯡꯕ ꯃꯇꯝ ꯑꯁꯤꯗ ꯀꯗꯥꯏꯋꯥꯏꯗꯅꯣ ꯃꯍꯥꯛꯅ ꯂꯩꯔꯤꯕ? ꯆꯥꯎꯔꯕ ꯏꯁꯥ ꯑꯣꯜꯂꯗꯨꯅ ꯊꯦꯝꯕ ꯌꯥꯕ ꯃꯌꯣꯝꯕꯤ ꯑꯁꯤꯗ ꯊꯦꯝꯕꯅꯤ ꯃꯈꯣꯏ ꯑꯅꯤ ꯆꯪꯗꯅ꯫ ꯑꯗꯨꯕꯨ ꯃꯌꯣꯝꯕꯤ ꯌꯥꯕ ꯀꯧꯕ ꯁꯨꯡꯂꯩ ꯂꯩꯔꯝꯗꯦ꯫ ꯁꯨꯛꯇꯣꯛꯇꯅ ꯃꯍꯥꯛꯅ ꯃꯂꯪꯄꯥꯜ ꯑꯁꯣꯝꯗ ꯅꯣꯡꯂꯩ ꯅꯨꯡꯁꯤꯠ ꯑꯀꯟꯕ ꯑꯃ ꯇꯧꯈꯤꯕꯗꯨ ꯃꯗꯨꯗ ꯆꯠꯂꯦ ꯍꯥꯏꯔꯒ ꯃꯍꯥꯛꯀꯤ ꯃꯄꯨꯔꯣꯏꯕ ꯑꯣꯏꯒꯗꯧꯔꯤꯕꯗꯨꯒꯤ ꯃꯅꯥꯛꯇ ꯆꯠꯅꯤꯡꯕꯗꯣ ꯏꯁꯥꯒꯣꯜ ꯑꯅꯤ ꯑꯁꯤꯅ ꯌꯥꯈꯤꯗꯕꯗꯒꯤꯅꯤ ꯃꯍꯥꯛꯅ ꯑꯁꯨꯛ ꯃꯄꯨꯝ ꯊꯤꯛꯉꯩ ꯁꯥꯎꯔꯤꯕꯁꯤ꯫ ꯃꯌꯣꯝꯕꯤ ꯃꯆꯤꯜꯗꯁꯨ ꯑꯁꯨꯝꯅ ꯄꯦꯟꯗꯕ ꯋꯥꯍꯩ ꯀꯌꯥꯁꯨ ꯍꯥꯏꯔꯤ꯫ "ꯅꯈꯣꯏ ꯂꯥꯛꯃꯤꯟꯅꯔꯦ ꯍꯥꯏꯗꯅ ꯑꯩꯅ ꯀꯔꯤꯕꯨ ꯀꯥꯟꯅꯔꯨꯒꯗꯧꯔꯤꯕꯅꯣ? ꯑꯩ ꯏꯊꯟꯗ ꯆꯠꯆꯈꯤꯕꯅꯁꯨ ꯐꯩ꯫ ꯅꯈꯣꯏꯁꯨ ꯅꯈꯣꯏꯅ ꯆꯠꯅꯤꯡꯕ ꯃꯐꯝꯗ ꯅꯅꯤꯡꯇꯝꯅ ꯆꯠꯆꯈ꯭ꯔꯣ꯫ ꯑꯊꯤꯡꯕ ꯑꯃꯠꯇ ꯂꯩꯔꯔꯣꯏ, ꯆꯠꯂꯣ꯫ ꯀꯅꯥꯅꯁꯨ ꯑꯩꯒꯤ ꯏꯐꯝꯗ ꯑꯃꯨꯛ ꯍꯟꯅꯁꯨ ꯌꯦꯜꯂꯛꯂꯣꯏꯗꯕ ꯃꯑꯣꯡꯗ ꯑꯩ ꯅꯈꯣꯏꯗꯒꯤ ꯂꯥꯞꯊꯣꯛꯄ ꯄꯥꯝꯃꯤ꯫ ꯅꯈꯣꯏ ꯂꯩꯕꯅ ꯑꯩꯒꯤ ꯏꯐꯝꯗꯁꯨ ꯑꯍꯦꯟ ꯑꯄꯟ ꯍꯥꯏꯕꯗꯨ ꯍꯧꯖꯤꯛꯇꯤ ꯑꯣꯏꯔꯦ꯫ ꯆꯠꯈ꯭ꯔꯣ, ꯆꯠꯂꯣ, ꯆꯠꯈ꯭ꯔꯣ, ꯆꯠꯂꯣ" ꯍꯥꯏꯗꯨꯅ ꯍꯥꯏ꯫ ꯏꯁꯥꯒꯣꯜ ꯑꯅꯤ ꯑꯗꯨꯒꯤ ꯋꯥꯈꯜꯗꯁꯨ ꯑꯁꯨꯝꯅ ꯈꯜꯂꯤ, "ꯀꯔꯤꯒꯤꯅꯣ ꯑꯩꯈꯣꯏ ꯂꯣꯏꯅꯔꯒ ꯃꯍꯥꯛꯀꯤ ꯃꯐꯝꯗ ꯑꯌꯦꯠꯄ ꯑꯃ ꯑꯣꯏꯔꯦ ꯍꯥꯏꯔꯤꯕꯁꯤꯕꯨ? ꯇꯥꯕ꯭ꯔꯥ ꯏꯁꯥꯒꯣꯜ? ꯃꯍꯥꯛꯅ ꯍꯥꯏꯔꯤꯕꯁꯤꯗ ꯑꯩꯈꯣꯏ ꯑꯅꯤ ꯌꯥꯔꯗꯨꯅ ꯃꯐꯝ ꯑꯁꯤ ꯊꯥꯗꯣꯛꯇꯨꯅ ꯆꯠꯈ꯭ꯔꯁꯤ ꯍꯥꯏꯕ꯭ꯔꯥ?" ꯍꯥꯏꯔꯛꯂꯤꯕ ꯏꯁꯥꯒꯣꯜꯁꯤ ꯀꯅꯥꯒꯤ ꯏꯁꯥꯒꯣꯜ? ꯁꯥꯐꯕꯒ ꯂꯣꯏꯅꯈꯤꯕ ꯏꯁꯥꯒꯣꯜꯗꯨꯅꯤ꯫ ꯃꯍꯥꯛꯇꯤ ꯃꯍꯥꯛꯅ ꯍꯥꯏꯕ ꯉꯥꯡꯕ ꯏꯟꯗꯦ ꯍꯥꯏꯗꯨꯅ ꯃꯌꯣꯝꯕꯤ ꯑꯁꯤꯗ ꯅꯍꯥꯟ ꯃꯈꯩ ꯑꯁꯥꯎ ꯄꯔꯩꯅꯔꯛꯇ꯭ꯔꯕꯗꯣ ꯍꯟꯗꯛꯇꯤ ꯃꯍꯥꯛ ꯁꯥꯎꯔꯛꯂꯦ꯫ ꯃꯍꯥꯛꯀꯤ ꯃꯄꯨꯃꯛꯅꯤ ꯍꯥꯏꯗꯨꯅ ꯁꯥꯐꯕꯗꯨꯗ ꯅꯤꯡꯖꯈ꯭ꯔꯕꯅꯤ꯫ ꯁꯥꯐꯕꯗꯨ ꯊꯝꯂꯝꯂꯒ ꯃꯌꯣꯝꯕꯤꯁꯤ ꯑꯣꯏꯅ ꯃꯐꯝ ꯑꯁꯤꯗ ꯄꯨꯔꯛꯄꯁꯤꯗ ꯃꯍꯥꯛꯀꯤ ꯃꯁꯥꯗ ꯌꯥꯝꯅ ꯅꯨꯡꯉꯥꯏꯇꯕ ꯋꯥꯈꯜ ꯅꯨꯡꯅꯥꯡꯕ ꯑꯃ ꯄꯣꯛꯈ꯭ꯔꯕꯅꯤ꯫ ꯃꯗꯨꯃꯛꯅ ꯃꯌꯣꯝꯕꯤꯅ ꯑꯁꯤ ꯍꯥꯏꯔꯛꯄꯁꯤꯗ ꯃꯍꯥꯛ ꯁꯥꯎꯔꯥꯡꯅꯕ ꯄꯣꯛꯏ꯫ ꯑꯗꯨꯕꯨ ꯐꯥ ꯆꯥꯕ ꯆꯤꯡꯒꯤ ꯆꯤꯡꯃꯥꯏ ꯑꯃꯗ ꯄꯥꯏꯁꯤꯜꯂꯛꯂꯤ꯫ ꯑꯗꯨꯒ ꯃꯌꯣꯝꯕꯤꯁꯤꯕꯨ ꯃꯁꯥꯗ ꯁꯣꯛꯂꯣꯏꯗꯕꯒꯤ ꯃꯑꯣꯡꯗ ꯈꯔ ꯅꯦꯝꯇꯛꯅ ꯄꯣꯗ꯭ꯔꯣꯞ ꯂꯥꯎꯅ ꯇꯥꯍꯜꯂꯤ꯫ ꯑꯗꯨꯒ ꯍꯥꯏꯔꯛꯂꯤ, ꯃꯍꯥꯛꯀꯤ ꯃꯔꯣꯜ ꯃꯔꯤꯗ ꯏꯪꯒꯤꯠꯁꯨ ꯇꯧꯅ ꯇꯧꯅ, ꯃꯌꯣꯝꯕꯤ ꯑꯁꯤꯒ ꯃꯈꯣꯏꯒꯗꯤ ꯃꯃꯥꯡꯒꯤ ꯃꯇꯝꯗꯒꯤ ꯏꯪꯒꯤꯠ ꯅꯨꯡꯒꯤꯠ ꯄꯨꯝꯅꯃꯛ ꯈꯪꯅꯗꯨꯅ ꯂꯥꯛꯅꯔꯕꯅꯤꯅ, ꯍꯥꯏꯅꯤꯡꯕ ꯉꯥꯡꯅꯤꯡꯕ ꯃꯌꯣꯝꯕꯤ ꯑꯁꯤꯅ ꯑꯅꯝꯕ ꯃꯈꯩ ꯈꯪꯂꯤꯕꯅꯤ꯫ ꯅꯤꯁꯥꯒꯣꯜ ꯑꯗꯨꯅ ꯃꯍꯥꯛꯅ ꯏꯪꯒꯤꯠ ꯇꯧꯔꯤ, "ꯑꯩꯈꯣꯏꯅ ꯇꯧꯔꯤꯕ ꯄꯨꯝꯅꯃꯛ ꯅꯍꯥꯛꯀꯤ ꯑꯐꯅꯕꯅꯤ, ꯅꯍꯥꯛꯀꯤ ꯐꯠꯇꯅꯕ ꯀꯩꯗꯧꯅꯨꯡꯗ ꯇꯧꯒꯗꯕ ꯅꯠꯇꯦ꯫ ꯑꯗꯨꯒꯤ ꯁꯔꯨꯛ ꯃꯐꯝ ꯀꯔꯤꯗ ꯅꯍꯥꯛꯄꯨ ꯄꯨꯗꯨꯅ ꯆꯠꯄꯤꯌꯨ ꯍꯥꯏꯕꯅꯣ? ꯁꯨꯞꯅꯇꯪꯒꯤ ꯅꯣꯡꯂꯩ ꯅꯨꯡꯁꯤꯠꯇꯅ ꯀꯜꯂꯕ ꯃꯐꯝ ꯑꯗꯨꯗꯗꯤ ꯍꯥꯏꯕꯤꯔꯛꯂꯒꯅꯨ꯫ ꯀꯩꯗꯧꯅꯨꯡꯗ ꯑꯩꯈꯣꯏꯅ ꯅꯣꯡꯂꯩ ꯅꯨꯡꯁꯤꯠ ꯀꯨꯝꯂꯕ ꯇꯝꯊꯤꯔꯕ ꯃꯐꯝ ꯑꯗꯨꯗꯗꯤ ꯅꯍꯥꯛꯄꯨ ꯄꯨꯗꯨꯅ ꯆꯠꯄ ꯉꯝꯂꯣꯏ꯫ ꯑꯩꯒꯤ ꯃꯔꯨꯞ ꯏꯁꯥꯒꯣꯜ ꯑꯁꯤꯅꯁꯨ ꯍꯥꯏꯕꯗꯒꯤ ꯑꯩꯅ ꯃꯌꯦꯛ ꯁꯦꯡꯅ ꯃꯗꯨꯒꯤ ꯃꯔꯝꯗ ꯍꯧꯖꯤꯛꯇꯤ ꯈꯪꯂꯦ꯫" ꯃꯌꯣꯝꯕꯤ ꯑꯗꯣ ꯃꯃꯤꯠꯇ ꯃꯄꯤ ꯏꯔꯥ ꯆꯦꯜꯂꯦ ꯍꯥꯏꯔꯒ ꯃꯈꯨꯠꯅ ꯂꯩꯃꯥꯏꯗ ꯈꯨꯇꯨꯝ ꯀꯟꯅ ꯀꯟꯅ ꯊꯥꯅ ꯑꯁꯨꯝꯅ ꯍꯥꯏꯔꯤ, "ꯅꯈꯣꯏꯅ ꯉꯥꯡꯂꯤꯕꯗꯨ ꯀꯔꯤꯅꯣ? ꯑꯩꯒꯤꯗꯤ ꯏꯄꯨꯔꯣꯏꯕ ꯑꯣꯏꯒꯗꯧꯔꯤꯕꯅꯤ ꯁꯥꯐꯕꯗꯣ꯫ ꯃꯍꯥꯛꯅ ꯈꯨꯗꯣꯡꯊꯤꯕ ꯇꯥꯔꯒ ꯑꯩꯅ ꯃꯤꯔꯝꯂꯦꯟ ꯑꯁꯤꯗ ꯍꯤꯡꯂꯨꯕꯒꯤ ꯀꯔꯤꯕꯨ ꯀꯥꯟꯅꯔꯨꯒꯅꯤ? ꯃꯍꯥꯛꯀꯤ ꯃꯅꯥꯛ ꯇꯝꯅ ꯆꯠꯂꯒ ꯁꯤꯔꯕꯁꯨ ꯃꯍꯥꯛꯀꯤ ꯃꯅꯥꯛꯇ ꯄꯨꯟꯁꯤ ꯂꯣꯝꯅ ꯁꯤꯈꯤꯕꯗꯨꯅꯤ ꯑꯩꯅ ꯄꯥꯝꯂꯤꯕ꯫ ꯑꯩꯒꯤ ꯑꯅꯤꯡꯕ ꯑꯄꯥꯝꯕ ꯃꯇꯝ ꯄꯨꯝꯅꯃꯛꯇ ꯅꯈꯣꯏꯅ ꯊꯨꯡꯍꯟꯒꯅꯤ ꯍꯥꯏꯗꯅ ꯅꯈꯣꯏ ꯋꯥꯁꯛꯈꯤꯕ ꯅꯠꯇ꯭ꯔꯣ? ꯑꯗꯨꯒ ꯍꯧꯖꯤꯛꯅ ꯃꯗꯨ ꯄꯨꯝꯅꯃꯛ ꯇꯨꯡꯑꯣꯏꯅꯔꯝꯂꯕ? ꯐꯔꯦ, ꯑꯩꯒꯤ ꯏꯅꯥꯛꯇꯒꯤ ꯂꯣꯏꯅ ꯆꯠꯈ꯭ꯔꯣ꯫ ꯅꯈꯣꯏꯒꯤ ꯃꯇꯦꯡ ꯌꯥꯎꯗ꯭ꯔꯕꯁꯨ ꯑꯩꯅ ꯁꯨꯡꯁꯣꯏ ꯁꯣꯏꯗꯅ ꯃꯗꯨꯒꯤ ꯃꯐꯝ ꯑꯗꯨ ꯇꯝꯅ ꯆꯠꯅꯕ ꯍꯣꯠꯅꯒꯅꯤ꯫" ꯍꯥꯏꯔꯒ ꯃꯌꯣꯝꯕꯤꯗꯣ ꯀꯨꯝꯊꯒꯦ ꯍꯥꯏꯗꯨꯅ ꯆꯤꯡꯃꯥꯏꯗꯨꯗꯒꯤ ꯇꯧꯏ꯫ ꯏꯁꯥꯒꯣꯜ ꯃꯈꯨꯠꯅ ꯐꯥꯔꯦ ꯍꯥꯏꯔꯒ ꯃꯌꯣꯝꯕꯤꯗꯣ ꯃꯊꯥꯅꯨꯡꯗ ꯀꯣꯟꯁꯤꯜꯂꯒ ꯁꯥꯎꯗꯅꯕ ꯍꯥꯏꯗꯨꯅ ꯊꯦꯝꯃꯤ꯫ ꯑꯗꯨꯕꯨ ꯃꯌꯣꯝꯕꯤ ꯌꯥꯗꯦ, ꯅꯤꯄꯥꯒꯨꯝꯅ ꯃꯆꯤꯡ ꯃꯁꯣꯜ ꯅꯥꯏꯅ ꯑꯗꯨꯃꯛ ꯁꯥꯎꯅ ꯉꯥꯡꯂꯤ꯫ ꯃꯇꯝ ꯑꯁꯤꯗ ꯈꯪꯍꯧꯗ ꯃꯈꯣꯏꯅ ꯂꯩꯔꯤꯕ ꯆꯤꯡ ꯑꯁꯦ ꯊꯛ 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 ꯅꯤꯛꯄ ꯍꯧꯔꯛꯂꯤ꯫ ꯃꯌꯣꯝꯕꯤ ꯀꯞꯂꯝꯕꯗꯨ ꯂꯦꯞꯄꯤ꯫ ꯆꯤꯡ ꯑꯁꯤꯅ ꯅꯤꯛꯂꯛꯂꯤꯕꯁꯤꯕꯨ ꯀꯔꯤ ꯃꯔꯝꯒꯤꯅꯣ ꯍꯥꯏꯕꯗꯨ ꯃꯍꯥꯛ ꯈꯪꯅꯤꯡꯕꯅ ꯂꯥꯡꯇꯛꯅꯔꯝꯃꯤ꯫ ꯏꯁꯥꯒꯣꯜ ꯑꯅꯤꯁꯨ ꯈꯥ ꯋꯥꯡ ꯌꯦꯡꯅꯔꯤ꯫ ꯁꯥꯐꯕꯅ ꯇꯣꯡꯗꯨꯅ ꯂꯥꯛꯈꯤꯕ ꯏꯁꯥꯒꯣꯜ ꯑꯗꯨ ꯅꯣꯡꯃꯗꯨ ꯑꯇꯤꯌꯥ ꯊꯛꯇ ꯄꯥꯏꯈꯠꯂꯒ ꯑꯀꯣꯏꯕꯁꯤꯗ ꯀꯔꯤ ꯀꯔꯤ ꯂꯩꯕꯒꯦ, ꯅꯤꯛꯂꯛꯂꯤꯕꯁꯤꯕꯨ ꯀꯔꯤꯒꯨꯝꯕ ꯂꯨꯝꯂꯕ ꯆꯥꯎꯔꯕ ꯍꯤꯡꯆꯥꯕꯒꯨꯝꯕ ꯂꯥꯛꯂꯤꯕ꯭ꯔꯥ ꯍꯥꯏꯗꯨꯅ ꯌꯦꯡꯕ ꯃꯇꯝꯗ ꯎꯔꯦ, ꯃꯃꯤꯠ ꯑꯁꯥꯡꯕꯗꯨꯅ ꯂꯥꯞꯅ ꯀꯔꯤꯒꯨꯝꯕ ꯑꯃꯈꯛ ꯂꯥꯛꯂꯤꯕꯗꯣ꯫ ꯂꯤꯟꯒꯨꯝꯅꯤ ꯃꯊꯦꯛ ꯃꯊꯦꯛ ꯊꯦꯛꯂꯒ ꯃꯈꯣꯏꯒꯤ ꯃꯥꯏꯀꯩ ꯑꯁꯤ ꯇꯝꯅ ꯂꯥꯛꯂꯤꯕ꯫ ꯃꯥꯅꯤ, ꯂꯥꯛꯂꯤꯕꯁꯤ ꯀꯅꯥꯅꯣ ꯍꯥꯏꯔꯕ ꯃꯇꯝꯗ ꯂꯥꯏꯔꯦꯜ ꯂꯥꯏꯀꯣꯛꯅꯤ꯫ ꯀꯌꯥꯗ ꯇꯝꯊꯤꯈ꯭ꯔꯕꯅꯣ! ꯃꯍꯥꯛꯅ ꯍꯦꯛꯇ ꯂꯥꯛꯄ ꯃꯇꯝꯗ ꯍꯤꯡꯆꯥꯕ ꯆꯥꯎ ꯁꯥꯡꯂꯕ ꯑꯃꯅ ꯂꯥꯛꯄꯁꯤ ꯃꯉꯥꯏꯔꯦ, ꯂꯩꯃꯥꯏ ꯊꯛ ꯊꯛ ꯅꯤꯛꯂꯤ꯫ ꯃꯁꯤꯗꯤ ꯈꯨꯗꯣꯡ ꯊꯤꯅꯤꯡꯉꯥꯏ ꯀꯔꯤꯁꯨ ꯑꯣꯏꯔꯔꯣꯏ ꯍꯥꯏꯗꯨꯅ ꯏꯁꯥꯒꯣꯜ ꯑꯗꯨꯁꯨ ꯄꯥꯈꯠꯄ ꯑꯀꯤꯕ ꯑꯃꯠꯇ ꯌꯥꯎꯗꯅ ꯃꯌꯣꯝꯕꯤ ꯍꯣꯏꯅ ꯂꯩꯔꯤꯕ ꯃꯄꯥ ꯑꯗꯨꯗ ꯄꯥꯏꯁꯤꯜꯂꯛꯂꯝꯃꯤ꯫ ꯃꯌꯣꯝꯕꯤꯁꯨ ꯌꯥꯝꯅ ꯅꯣꯛꯅꯤꯡꯂꯤꯕꯗꯤ ꯉꯁꯥꯏ ꯃꯈꯩ ꯁꯥꯎꯅꯤꯡꯂꯝꯃꯒ ꯆꯞ ꯂꯦꯞꯂꯒ ꯄꯥꯏꯊꯔꯛꯂꯤꯕ ꯏꯁꯥꯒꯣꯜ ꯑꯗꯨꯗ "ꯀꯔꯤ ꯇꯧꯔꯦ, ꯀꯔꯤꯅꯣ?" ꯍꯥꯏꯗꯨꯅ ꯍꯪꯂꯤ꯫ ꯏꯁꯥꯒꯣꯜ ꯑꯗꯨꯅ ꯏꯪꯒꯤꯠ ꯇꯧꯔ "ꯃꯁꯤ ꯆꯥꯎꯔꯕ ꯂꯤꯜ ꯑꯃꯈꯛꯅꯤ" ꯍꯥꯏꯗꯨꯅ ꯍꯥꯏꯔꯤ꯫ ꯃꯌꯣꯝꯕꯤ ꯄꯥꯈꯠꯈ꯭ꯔꯦ꯫ ꯂꯤꯟꯅꯤꯒ ꯀꯥꯏꯗꯅꯒ ꯍꯥꯏꯕꯗꯨꯗ ꯉꯁꯥꯏ ꯃꯈꯩ ꯇꯣꯡꯉꯨ ꯌꯥꯗꯗꯅ ꯂꯩꯔꯝꯕ ꯏꯁꯥꯒꯣꯜ ꯑꯗꯨꯒꯤ ꯃꯊꯛꯇ ꯐꯟ ꯆꯣꯡꯈꯠꯈ꯭ꯔꯦ꯫ "ꯄꯥꯏꯔꯣ ꯏꯁꯥꯒꯣꯜ" ꯍꯥꯏꯗꯨꯅ ꯃꯆꯤꯜꯗ ꯁꯣꯟꯈꯤ꯫ ꯏꯁꯥꯒꯣꯜ ꯑꯅꯤ ꯑꯗꯨꯁꯨ ꯑꯅꯤ ꯑꯗꯨ ꯏꯪꯒꯤꯠ ꯇꯧꯅꯔꯒ ꯐ꯭ꯔꯪ ꯂꯥꯎꯅ ꯅꯣꯡꯃꯗꯣꯜ ꯑꯇꯤꯌꯥ ꯊꯛꯇ ꯄꯥꯏꯈꯠꯈ꯭ꯔꯦ꯫ ꯋꯥꯡꯅ ꯄꯥꯏꯈꯠꯂꯛꯄꯒ ꯎꯔꯦ ꯃꯥꯂꯦꯝ ꯑꯇꯤꯌꯥ ꯊꯛꯇꯒꯤ ꯃꯈꯥ ꯂꯩꯃꯥꯏꯗꯨꯗ ꯆꯥꯎꯔꯕ ꯂꯤꯜ ꯑꯃꯈꯛ ꯃꯊꯦꯛ ꯃꯊꯦꯛ ꯊꯦꯛꯂꯒ ꯆꯠꯂꯔꯤꯕꯗꯣ꯫ ꯃꯗꯨ ꯎꯕꯗ ꯃꯌꯥ ꯀꯥꯔꯒ ꯌꯦꯡꯂꯒ ꯂꯩꯕꯅꯤ꯫ ꯀꯔꯤ ꯃꯇꯧꯅꯣ ꯁꯤꯗꯤ ꯑꯗꯨꯅ ꯖꯔ ꯖꯔ ꯃꯈꯣꯏꯅ ꯂꯩꯔꯝꯕ ꯃꯐꯝ ꯑꯗꯨ ꯂꯥꯜꯂꯦ ꯍꯥꯏꯔꯒ ꯑꯁꯣꯝ ꯃꯈꯥ ꯄꯥꯡꯕ ꯑꯁꯣꯝꯗ ꯆꯠꯈ꯭ꯔꯤꯕꯗꯨ ꯎꯔꯦ꯫ ꯆꯥꯎꯏ, ꯆꯨꯝꯅꯒꯤ ꯂꯤꯟ ꯂꯥꯏꯔꯦꯜꯒ ꯅꯠꯇꯦꯀꯣ ꯃꯁꯤꯒꯤ ꯈꯨꯆꯥꯎ ꯑꯁꯤꯗꯤ꯫ ꯃꯆꯤꯜ ꯑꯗꯨꯗꯁꯨ ꯁꯣꯜꯂꯤ꯫ "ꯑꯁ, ꯃꯁꯤꯗꯤ ꯏꯃꯥ ꯄꯣꯛꯉꯩ ꯁꯨꯝꯅ ꯆꯥꯎꯕ ꯊꯦꯡꯅꯔꯛꯇ꯭ꯔꯤꯗꯅ" ꯍꯥꯏꯗꯅ꯫ ꯅꯥꯀꯜ ꯑꯃꯔꯣꯝꯗꯅ ꯀꯝꯗꯧꯏ? ꯉꯁꯤꯒꯤ ꯅꯨꯃꯤꯠꯁꯤꯗ ꯄꯨꯔꯨꯝꯊꯦꯜ ꯈꯨꯜꯗꯅꯤ꯫ ꯍꯧꯖꯤꯛꯁꯨ ꯑꯊꯦꯟꯅ ꯃꯈꯣꯏꯒꯤ ꯈꯨꯜ ꯑꯁꯤꯗ ꯈꯨꯂꯥꯛꯄ ꯑꯣꯏꯔꯔꯕꯅꯤꯅ ꯈꯨꯜꯒꯤ ꯑꯍꯜ ꯂꯃꯟꯁꯤꯡꯁꯨ ꯃꯈꯣꯏꯅ ꯄꯥꯝꯖꯕꯗꯨ ꯊꯣꯛꯅ ꯋꯥꯈꯜ ꯅꯨꯡꯉꯥꯏꯅꯅ ꯆꯣꯊꯦꯒꯤ ꯃꯌꯨꯝꯗ ꯂꯥꯛꯇꯅ ꯅꯨꯡꯊꯤꯜ ꯅꯨꯃꯤꯠ ꯆꯞ ꯌꯨꯡꯕꯁꯤꯗ ꯄꯨꯜꯂꯔꯤ꯫ ꯆꯣꯊꯦꯁꯨ ꯑꯍꯜ ꯂꯃꯟ ꯑꯁꯤꯒꯤ ꯆꯥꯅ ꯊꯛꯅꯕ ꯍꯥꯏꯗꯅ ꯀꯔꯤ ꯀꯔꯤꯅꯣ ꯁꯤꯜ ꯂꯥꯡꯉꯤ꯫ ꯑꯍꯜ ꯑꯃꯅ, "ꯈꯨꯂꯥꯛꯄ ꯆꯣꯊꯦ, ꯅꯍꯥꯛꯅ ꯁꯤꯜꯂꯤ ꯂꯥꯡꯂꯤꯕ ꯄꯨꯝꯅꯃꯛ ꯑꯁꯤꯗ ꯑꯩꯈꯣꯏꯒꯤ ꯏꯅꯤꯡ ꯊꯨꯡꯕ ꯍꯥꯏꯕꯗꯨ ꯑꯣꯏꯔꯦ꯫ ꯏꯕꯨꯡꯉꯣꯅ ꯈꯨꯂꯥꯛꯄ ꯑꯣꯏꯕꯗꯒꯤ ꯈꯨꯜ ꯑꯁꯤꯒꯤ ꯃꯆꯤ ꯃꯌꯥꯁꯦ ꯁꯤꯠ ꯍꯦꯛ ꯅꯥꯜꯂꯗꯅ ꯑꯃꯣꯠ ꯑꯀꯥꯏ ꯑꯃꯠꯇ ꯍꯦꯛ ꯂꯩꯇ꯭ꯔꯦ꯫ ꯑꯁꯤ ꯈꯛꯇꯁꯨ ꯅꯠꯇꯅ ꯏꯕꯨꯡꯉꯣ, ꯃꯃꯥꯡꯒꯤ ꯃꯇꯝꯗ ꯁꯥꯐꯣꯡꯂꯝꯕ ꯀꯔꯤ ꯂꯥꯏ ꯁꯒꯣꯜ ꯍꯥꯏꯕ꯭ꯔꯥ, ꯃꯗꯨꯁꯨ ꯑꯃꯨꯛ ꯁꯥꯐꯣꯡꯈꯤꯗ꯭ꯔꯦꯗꯅ꯫ ꯅꯨꯡꯉꯥꯏꯔꯦ꯫ ꯏꯕꯨꯡꯉꯣ ꯆꯣꯊꯦ ꯑꯃꯗꯤ ꯏꯕꯦꯝꯃ ꯇꯔꯨꯏꯅ ꯈꯨꯂꯥꯛꯄ ꯈꯨꯂꯥꯛꯄꯤ ꯑꯣꯏꯕꯁꯤ ꯑꯩꯈꯣꯏꯒꯤꯗꯤ ꯄꯨꯛꯅꯤꯡ ꯈꯩꯅ ꯄꯦꯜꯂꯦ ꯍꯩ꯫" ꯆꯣꯊꯦꯅ, "ꯅꯠꯆꯗꯦ, ꯅꯠꯆꯗꯦ ꯏꯄꯨ꯫ ꯅꯅꯥꯏ ꯑꯩꯅ ꯀꯔꯤ ꯇꯣꯉꯥꯟꯕ ꯏꯇꯤꯛ ꯏꯌꯥꯏ ꯂꯩꯖꯗꯅ, ꯂꯥꯏ ꯁꯒꯣꯜ ꯑꯗꯨꯕꯨ ꯑꯩꯅ ꯉꯝꯍꯠꯇꯅ ꯃꯍꯥꯛ ꯑꯃꯨꯛ ꯍꯟꯅ ꯃꯐꯝ ꯑꯁꯤꯗ ꯂꯩꯇꯕ ꯅꯠꯇꯦ꯫ ꯈꯨꯂꯥꯛꯄꯤꯗꯨꯅ ꯆꯠꯈ꯭ꯔꯕ ꯃꯇꯝꯗ ꯃꯍꯥꯛꯁꯨ ꯑꯗꯨꯃꯛ ꯌꯥꯎꯔꯝꯒꯅꯤ ꯍꯥꯏꯗꯨꯅ ꯑꯩꯅ ꯊꯥꯖꯩ꯫ ꯑꯗꯨꯕꯨ ꯏꯄꯨ, ꯅꯁꯨ ꯑꯩꯅ ꯏꯄꯨ ꯃꯌꯥꯝ ꯇꯤꯜꯂꯤꯉꯩꯗ ꯀꯔꯤꯒꯨꯝꯕ ꯋꯥꯐꯝ ꯑꯃꯈꯛ ꯍꯥꯏꯖꯒꯦ ꯍꯥꯏꯗꯨꯅꯁꯨ ꯈꯜꯂꯤ꯫" "ꯍꯥꯏꯔꯣꯅꯦ, ꯍꯥꯏꯔꯣꯅꯦ꯫ ꯏꯕꯨꯡꯉꯣꯅꯕꯨ ꯀꯔꯤ ꯋꯥꯅꯣ ꯑꯩꯈꯣꯏꯗ ꯍꯥꯏꯅꯤꯡꯂꯤꯕꯗꯨꯕꯨ?" "ꯁꯨꯝꯗꯧꯕꯅꯤ ꯏꯄꯨ, ꯑꯩꯈꯣꯏꯒꯤ ꯄꯨꯔꯨꯝꯊꯦꯜ ꯈꯨꯜ ꯑꯁꯦ ꯀꯔꯤꯒꯨꯝꯕ ꯑꯃꯈꯛ ꯏꯋꯥꯠ ꯋꯥꯠꯄꯒꯨꯝꯅ ꯇꯧꯔꯔꯤ꯫ ꯇꯥꯗ ꯄꯥꯎꯊꯥꯃꯩꯁꯨ ꯃꯥꯒꯤ ꯆꯥꯎꯔꯕ ꯌꯨꯝ ꯈꯣꯡꯁꯥꯡꯕꯤ ꯑꯗꯨ ꯌꯨꯝꯈꯠꯂꯨ ꯀꯧꯕ ꯌꯥꯈꯤꯗ꯭ꯔꯦ꯫ ꯑꯗꯨꯅ ꯑꯩꯈꯣꯏꯒꯤ ꯄꯨꯔꯨꯝꯊꯦꯜ ꯈꯨꯜ ꯑꯁꯤꯒꯤ ꯌꯨꯝꯈꯣꯡ ꯁꯥꯡꯕꯤ ꯑꯃ ꯂꯤꯡꯈꯠꯅꯕꯒꯤꯗꯃꯛꯇ ꯇꯥꯗ ꯄꯧꯊꯥꯃꯩꯍꯣꯏꯗ ꯏꯄꯨꯍꯣꯏꯅ ꯈꯔ ꯇꯛꯁꯤꯜꯂꯔꯕꯗꯤ ꯐꯒꯅꯤ ꯍꯥꯏꯗꯅ ꯈꯜꯂꯤꯗꯣ꯫" ꯑꯍꯜꯁꯤꯡꯗꯣ ꯑꯃꯒ ꯑꯃꯒ ꯌꯦꯡꯅꯩ꯫ ꯃꯃꯥꯡꯒꯤ ꯃꯇꯝꯗ ꯄꯧꯊꯥꯃꯩꯗ ꯃꯈꯣꯏꯅ ꯈꯨꯂꯥꯛꯄ ꯑꯣꯏꯌꯨ ꯍꯥꯏꯖꯔꯨꯕꯗꯨ ꯌꯥꯔꯛꯇꯕꯗꯨꯗꯒꯤ ꯃꯈꯣꯏ ꯑꯃꯨꯛ ꯍꯟꯅ ꯄꯧꯊꯥꯃꯩꯒ ꯑꯣꯟꯖꯅꯅꯤꯡꯗ꯭ꯔꯕꯅꯤ꯫ ꯑꯍꯜꯁꯤꯡ ꯑꯗꯨ ꯋꯥ ꯈꯪꯊꯩ ꯊꯩꯗꯣꯔꯛꯂꯒ, "ꯏꯕꯨꯡꯉꯣ, ꯃꯗꯨꯒꯤꯗꯃꯛꯇꯗꯤ ꯀꯔꯤꯁꯨ ꯈꯜꯂꯨꯒꯅꯨꯗ, ꯃꯗꯨꯒꯤ ꯃꯊꯧ ꯇꯥꯗꯦꯗ ꯑꯩꯈꯣꯏꯗ꯫ ꯌꯨꯝꯈꯣꯡ ꯁꯥꯡꯕꯤꯗꯨꯅꯕꯨ ꯀꯔꯤ ꯇꯧꯔꯨꯒꯗꯣꯔꯤꯕꯅꯣ? ꯍꯥ? ꯋꯥꯡꯅ ꯄꯥꯏꯕ ꯁꯋꯥ ꯎꯆꯦꯛ ꯐꯥꯒꯗꯧ ꯃꯉꯥꯏꯔꯦ꯫ ꯑꯩꯈꯣꯏꯅ ꯑꯔꯥꯞꯄꯗ ꯂꯩꯔꯤꯕ ꯄꯣꯠꯁꯛꯄꯨ ꯌꯦꯡꯁꯤꯜꯂꯨꯕꯒꯤ ꯎꯁꯤꯜꯂꯨꯕꯒꯤ ꯀꯔꯤ ꯃꯊꯧ ꯇꯥꯔꯤ? ꯑꯗꯨꯒꯤ ꯁꯔꯨꯛꯄꯨꯗꯤ ꯏꯕꯨꯡꯉꯣ, ꯑꯩꯈꯣꯏꯅ ꯅꯧꯅ ꯄꯥꯜꯂꯔꯤꯕ ꯈꯨꯜ ꯑꯁꯤꯒꯤꯅꯦ, ꯃꯆꯪ ꯊꯣꯛꯄ ꯀꯔꯤꯒꯨꯝꯕ ꯊꯕꯛ ꯑꯃ ꯑꯣꯏꯅ ꯄꯥꯏꯈꯠꯁꯤ꯫ ꯁꯨꯝꯗꯧꯕꯅꯤ ꯏꯕꯨꯡꯉꯣ, ꯅꯄꯨ ꯑꯩꯈꯣꯏꯅ ꯁꯨꯝꯅꯦ, ꯈꯨꯜꯒꯤ ꯑꯀꯣꯏꯕꯁꯤꯗ ꯉꯔꯥꯡ ꯅꯍꯥꯟꯁꯦ ꯆꯠꯂꯒ ꯀꯣꯏꯔꯒ ꯌꯦꯡꯖꯕꯗ, ꯈꯥ ꯄꯥꯡꯕꯗ ꯈꯣꯡꯅꯨꯡ ꯑꯃꯈꯛ ꯂꯩꯔꯤꯕꯁꯦ, ꯅꯈꯣꯏꯅ ꯈꯪꯂꯝꯒꯗ꯭ꯔꯥ ꯈꯪꯂꯝꯂꯣꯏꯗ꯭ꯔꯗꯤ ꯈꯪꯗꯦ, ꯃꯣꯡꯁꯣꯡꯗꯨꯒꯤ ꯍꯦꯛ ꯃꯔꯨꯝꯗ ꯂꯩꯁꯤꯜꯂꯒ ꯂꯩꯕꯅꯤ꯫ ꯇꯨ, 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 ꯈꯨꯗꯣꯝꯕꯤꯅ ꯊꯤꯜꯂꯤꯕ ꯃꯥꯏꯀꯩ ꯑꯁꯤꯗ꯫ ꯃꯁꯤꯒꯤ ꯃꯔꯨꯝ ꯑꯁꯤꯗ ꯌꯦꯡꯂꯨꯕꯗ, ꯏꯕꯨꯡꯉꯣ, ꯁꯅꯥ ꯊꯣꯛꯏꯅꯦꯍꯦ꯫ ꯁꯅꯥ ꯃꯍꯤ ꯂꯥꯡꯕ ꯑꯃꯗꯤ ꯁꯅꯥ ꯃꯄꯪ ꯃꯆꯦꯠ ꯃꯆꯦꯠꯀ ꯂꯩꯍꯧꯏꯅꯤ꯫ ꯃꯗꯨꯗ ꯑꯩꯈꯣꯏꯒꯤ ꯈꯨꯜ ꯑꯁꯤꯒꯤ ꯆꯥꯎꯈꯠ ꯊꯧꯔꯥꯡ ꯀꯌꯥ ꯄꯥꯏꯈꯠꯄ ꯌꯥꯒꯅꯤ ꯍꯥꯏꯗꯅ ꯑꯍꯜꯁꯤꯡ ꯑꯩꯈꯣꯏꯅ ꯀꯨꯞꯅ ꯈꯟꯅꯔꯕꯅꯤꯅꯦ꯫ ꯃꯗꯨꯅ ꯑꯩꯈꯣꯏꯒꯤ ꯈꯨꯜ ꯑꯁꯤꯒꯤ ꯁꯅꯥ ꯂꯨꯄꯥ ꯃꯔꯥꯡ ꯀꯥꯏꯅꯁꯨ ꯃꯐꯝ ꯑꯗꯨꯗꯒꯤ ꯁꯨꯡꯕ ꯌꯥꯔꯒꯅꯤ꯫ ꯅꯠꯇ꯭ꯔꯅꯤ ꯏꯇꯥꯎꯁꯤꯡ, ꯅꯠꯇ꯭ꯔꯅꯦ ꯇꯥꯗꯁꯤꯡ ꯍꯥꯏꯗꯨꯅ ꯑꯍꯜ ꯑꯗꯨꯅ ꯍꯥꯏꯔꯤ꯫ ꯆꯣꯊꯦꯗꯤ ꯑꯍꯜꯁꯤꯡ ꯑꯁꯤꯅ ꯐꯥꯒꯤ ꯇꯧꯔꯤꯕꯣꯏ ꯈꯜꯂꯨꯔꯦ꯫ ꯃꯃꯥꯡꯒꯤ ꯃꯇꯝꯗ ꯃꯈꯣꯏꯅ ꯈꯨꯜ ꯑꯁꯤꯒꯤ ꯑꯀꯣꯏꯕꯗ ꯌꯦꯡꯕ ꯌꯥꯕ, ꯊꯤꯕ ꯌꯥꯕ, ꯍꯥꯏꯕꯗꯤ ꯂꯥꯏ ꯁꯒꯣꯜ ꯊꯤꯔꯤꯉꯩ ꯃꯇꯝ, ꯁꯥ ꯇꯥꯟꯕ ꯆꯠꯂꯤꯉꯩ ꯃꯇꯝꯗ ꯌꯦꯡꯈꯤꯕꯗ ꯃꯗꯨꯒꯨꯝꯅ ꯊꯦꯡꯅꯕ ꯑꯃꯨꯛꯇ ꯌꯥꯎꯈꯤꯗꯦ꯫ ꯑꯗꯨꯒ ꯑꯍꯜ ꯑꯁꯤꯅ ꯍꯥꯏꯔꯛꯂꯤꯕꯁꯤꯗ ꯃꯈꯣꯏꯗꯤ ꯑꯉꯛꯄꯅ ꯂꯣꯏꯈ꯭ꯔꯦ꯫ "ꯅꯁꯨ ꯑꯩꯗꯤ ꯊꯥꯖꯕ ꯉꯝꯗꯦꯗꯣ꯫ ꯐꯥꯒꯤ ꯇꯧꯕꯤꯔꯤꯕ꯭ꯔꯥ ꯅꯁꯨ ꯑꯩꯉꯣꯟꯗ? ꯅꯨꯡꯁꯤꯗꯅ ꯂꯛꯅꯕꯤꯔꯤꯕ꯭ꯔꯥ? ꯅꯠꯇ꯭ꯔꯒꯅ?" "ꯅꯠꯇꯦ, ꯅꯠꯇꯦ, ꯈꯨꯂꯥꯛꯄ ꯆꯣꯊꯦ꯫ ꯑꯩꯈꯣꯏꯅ ꯀꯔꯤ ꯃꯔꯝꯒꯤꯗꯃꯛ ꯃꯁꯤꯗ ꯐꯥꯒꯤ ꯇꯧꯕ ꯌꯥꯅꯤ ꯍꯥꯏꯕꯒꯦꯅꯤ ꯏꯕꯨꯡꯉꯣ? ꯐꯥꯒꯤꯕꯨ ꯃꯇꯥꯡ ꯆꯥꯅ ꯇꯧꯒꯗꯕꯅꯤ꯫ ꯃꯁꯤ ꯐꯥꯒꯤꯒꯤ ꯃꯇꯥꯡ ꯅꯠꯇꯦꯅꯤ ꯏꯕꯨꯡꯉꯣ꯫ ꯑꯩꯈꯣꯏꯅ ꯃꯨꯟꯅ ꯀꯨꯞꯊꯅ ꯌꯦꯡꯂꯛꯂꯕꯅꯤ꯫ ꯂꯩꯔꯦ ꯃꯐꯝ ꯑꯗꯨꯗ ꯁꯅꯥ ꯊꯣꯛꯄ ꯈꯣꯡꯅꯨꯡ ꯑꯃ꯫ ꯃꯐꯝ ꯑꯗꯨꯗꯒꯤ ꯁꯅꯥ ꯑꯩꯈꯣꯏꯅ ꯁꯨꯡꯂꯨꯔꯦ ꯍꯥꯏꯔꯒ ꯌꯥꯔꯒꯅꯤ꯫" "ꯑꯗꯨꯗꯤ ꯏꯄꯨ, ꯍꯧꯖꯤꯛꯃꯛ ꯑꯩꯕꯨ ꯃꯐꯝ ꯑꯗꯨ ꯄꯨꯗꯨꯅ ꯆꯠꯄꯤꯌꯨꯗꯣ꯫" "ꯐꯔꯦ, ꯆꯠꯂꯁꯤ ꯂꯥꯛꯑꯣ꯫ ꯅꯈꯣꯏ ꯆꯠꯂꯁꯤ ꯂꯥꯛꯑꯣꯅꯦ ꯏꯇꯥꯎꯁꯤꯡ, ꯇꯥꯗꯁꯤꯡ" ꯍꯥꯏꯗꯨꯅ ꯑꯍꯜꯗꯨꯅ ꯂꯤꯁꯤꯡ ꯑꯣꯏꯔꯒ ꯆꯠꯈ꯭ꯔꯦ꯫ ꯑꯍꯜꯁꯤꯡ ꯑꯗꯨ ꯀꯣꯐꯦꯠ ꯀꯥꯐꯦꯠ ꯌꯦꯡꯅꯔꯤ꯫ ꯀꯔꯤꯒꯨꯝꯕ ꯑꯔꯣꯠꯄ ꯋꯥꯐꯝ ꯈꯔꯗꯤ ꯃꯥꯏꯊꯣꯡ ꯑꯗꯨꯗ ꯃꯃꯤ ꯇꯥꯕꯗꯨ ꯎꯠꯂꯤ꯫ ꯁꯨꯝ ꯑꯁꯨꯝ ꯑꯁꯨꯝ ꯂꯥꯛꯂꯦ꯫ ꯉꯥꯏꯍꯥꯛꯀꯤ ꯃꯇꯨꯡꯗ ꯍꯥꯏꯅꯔꯤꯕ ꯈꯣꯡꯅꯨꯡ ꯑꯗꯨ ꯌꯧꯁꯤꯜꯂꯛꯂꯝꯃꯤ꯫ ꯁꯅꯥꯃꯛꯀꯤ ꯂꯩꯔꯝꯂꯦ꯫ ꯁꯅꯥꯒꯨꯝꯅ ꯂꯪꯇ꯭ꯔꯤꯛ ꯂꯪꯂꯕ ꯏꯁꯤꯡ ꯃꯆꯨ ꯈꯔ ꯅꯪ ꯅꯪ ꯂꯥꯎꯅ ꯂꯩꯔꯝꯃꯤ, ꯑꯗꯨꯒ ꯁꯅꯥ ꯃꯆꯦꯠ ꯃꯆꯦꯠ ꯈꯔꯁꯨ ꯂꯩꯔꯝꯃꯤ꯫ ꯃꯁꯤ ꯇꯁꯦꯡꯅꯗꯤ ꯁꯅꯥ ꯅꯠꯄꯣꯠꯇꯦ, ꯃꯈꯣꯏꯅ ꯁꯅꯥ ꯃꯥꯟꯖꯕꯒꯤ ꯋꯥꯅꯤ꯫ ꯆꯪꯁꯤꯜꯂꯒ ꯃꯈꯨꯠ ꯑꯗꯨꯅ ꯇꯥꯞ ꯊꯦꯡꯂꯨꯔꯦ ꯆꯣꯊꯦ꯫ ꯃꯗꯨꯗꯒꯤ ꯈꯪꯍꯧꯗꯅ ꯆꯣꯊꯦ ꯃꯈꯨꯠ ꯑꯗꯨ ꯍꯦꯛꯇ ꯃꯩꯁꯥ ꯐꯪꯕꯒꯨꯝꯅ ꯐꯗ꯭ꯔꯪ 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 ꯍꯥꯏꯗꯨꯅ ꯆꯣꯡꯂꯒ ꯂꯩꯃꯥꯏꯗꯨꯗ ꯂꯣꯡꯈ꯭ꯔꯦ꯫ "ꯏꯃꯥ, ꯏꯃꯥ" ꯍꯥꯏꯗꯨꯅꯁꯨ ꯃꯆꯤꯜꯗꯨ ꯁꯣꯜꯂꯤ꯫ ꯆꯣꯊꯦ ꯑꯃꯗꯤ ꯑꯍꯜꯁꯤꯡꯁꯤꯒ ꯈꯛꯇꯅꯤ ꯑꯩꯈꯣꯏ ꯂꯣꯏꯅꯔꯛꯂꯤꯕ, ꯑꯇꯣꯞꯄ ꯅꯍꯥ ꯑꯃꯠꯇ ꯂꯣꯏꯅꯔꯛꯄ ꯅꯠꯇꯦ꯫ ꯑꯍꯜꯁꯤꯡ ꯑꯗꯨ "ꯀꯔꯤꯅꯣ, ꯀꯔꯤꯅꯣ?" ꯍꯥꯏꯗꯨꯅ ꯌꯦꯡꯂꯤ꯫ ꯃꯈꯣꯏꯅꯁꯨ ꯑꯃꯨꯛꯇ ꯊꯦꯡꯂꯨꯕ ꯅꯠꯇ꯭ꯔꯤꯀꯣ ꯆꯣꯊꯦꯅ ꯈꯪꯊꯦꯡ ꯊꯦꯡꯂꯤꯕꯁꯤꯗ꯫ ꯃꯗꯨꯗꯒꯤ ꯑꯍꯜꯁꯤꯡ ꯑꯗꯨꯅ ꯃꯁꯤꯗꯤ ꯐꯤꯕꯝ ꯑꯃ ꯇꯧꯒꯗꯧꯔꯦ ꯑꯗꯨꯅ ꯈꯨꯗꯛꯇ ꯇꯧꯔꯛꯂꯤꯕꯁꯤꯕꯨ ꯃꯪꯂꯥ ꯍꯥꯔ ꯍꯥꯏꯗꯨꯅ ꯌꯥꯝꯅ ꯋꯥꯅ ꯑꯍꯜ ꯃꯌꯥꯝ ꯑꯗꯨꯅ ꯆꯣꯊꯦ ꯑꯗꯣ ꯊꯥꯡꯕꯣꯏ ꯃꯈꯣꯏꯅ ꯁꯧꯒꯠꯄꯣꯏ ꯇꯧꯔꯒ ꯄꯨꯔꯛꯂꯝꯃꯤ ꯃꯌꯨꯝ ꯃꯥꯏꯀꯩ ꯇꯝ꯫ ꯇꯁꯦꯡꯅ ꯑꯍꯜꯁꯤꯡ ꯑꯗꯨꯁꯨ ꯆꯣꯊꯦꯅ ꯇꯧꯔꯛꯂꯤꯕꯗꯨꯅ ꯇꯥꯛꯄꯗꯤ ꯃꯁꯤ ꯁꯅꯥ ꯅꯠꯇ꯭ꯔꯦꯗꯅ ꯇꯥꯛꯄꯅꯤ꯫ ꯃꯩꯁꯥ ꯐꯪꯕꯒꯤ ꯃꯑꯣꯡꯁꯨ ꯃꯥꯟꯗꯦ, ꯆꯩꯅꯥꯈꯣꯜ ꯐꯪꯕꯒꯤ ꯃꯑꯣꯡꯅꯤ꯫ ꯆꯣꯊꯦꯅ ꯃꯥꯏꯊꯣꯡ ꯁꯨꯒꯠꯂꯒ ꯍꯦꯛꯇꯃꯛ ꯐꯔꯪ ꯐꯔꯪ ꯆꯣꯡꯉꯤꯕꯗꯣ ꯄꯥꯈꯠꯅꯕꯅ ꯂꯣꯏꯈ꯭ꯔꯦ꯫ ꯑꯍꯜꯗꯤ ꯈꯨꯗꯛꯇ ꯃꯌꯨꯝꯗ ꯄꯨꯔꯛꯂꯦ ꯍꯥꯏꯔꯒ ꯆꯣꯊꯦꯗꯨꯕꯨ ꯋꯥꯈꯜ ꯇꯥꯅꯕ ꯀꯟꯅ ꯂꯥꯛꯅꯔꯤ꯫ ꯃꯇꯝ ꯑꯁꯤꯗ ꯏꯈꯪ ꯈꯪꯍꯧꯗꯅ ꯆꯣꯊꯦꯗꯨ ꯐꯤꯗ꯭ꯔꯤꯡ ꯐꯤꯗ꯭ꯔꯤꯡ ꯀꯥꯎꯔꯒ ꯃꯃꯥ ꯀꯧꯅ ꯁꯣꯜꯂꯝꯕꯗꯒꯤ ꯃꯍꯥꯛ ꯆꯞꯇꯤꯡ ꯇꯤꯡꯈ꯭ꯔꯦ, ꯃꯁꯥꯗꯣ ꯄꯣꯗ꯭ꯔꯣꯞ ꯇꯥꯈ꯭ꯔꯦ꯫ "ꯀꯔꯤꯅꯣ ꯇꯧꯔꯤꯕꯁꯤꯕꯨ?" ꯍꯥꯏꯗꯨꯅ ꯑꯍꯜ ꯂꯃꯟꯁꯤꯡꯗꯣ ꯃꯀꯣꯛꯇ ꯃꯈꯨꯠ ꯍꯥꯞꯅꯕꯅꯤ, ꯍꯨꯃꯥꯡ ꯑꯅꯞꯄꯤ ꯀꯥꯡꯈ꯭ꯔꯦ꯫ ꯇꯔꯨꯏ ꯑꯗꯨꯗꯤ ꯑꯣ ꯈꯣꯡꯒꯤ ꯀꯞꯄ ꯍꯧꯔꯛꯂꯦ꯫ "ꯀꯔꯤꯅꯣ ꯅꯤꯄꯥ ꯅꯍꯥꯛꯅ ꯇꯧꯔꯤꯕꯁꯤꯕꯨ? ꯏꯄꯨꯁꯤꯡ ꯈꯨꯔꯥꯁꯤꯡ ꯀꯔꯤ ꯇꯧꯕꯤꯔꯕꯒꯦ? ꯍꯧꯖꯤꯛꯇ ꯁꯅꯥ ꯈꯣꯡꯅꯨꯡ ꯆꯠꯀꯅꯦꯗꯅ ꯍꯥꯏꯔꯝꯂꯒ ꯑꯩꯒꯤ ꯅꯨꯄꯥꯁꯤꯕꯨ ꯀꯔꯤ ꯇꯧꯕꯤꯔꯤꯕꯅꯣ?" ꯉꯁꯥꯏ ꯃꯈꯩ ꯋꯥ ꯀꯌꯥ ꯉꯥꯡꯉꯝꯗꯕ ꯄꯥꯈꯠꯄꯒꯤ ꯃꯥꯏꯊꯣꯡ ꯄꯨꯔꯤꯕ ꯑꯍꯜ ꯑꯃꯅ, "ꯍꯥꯏꯕꯦꯝꯃ ꯈꯨꯂꯥꯛꯄꯤ, ꯁꯨꯝꯗꯧꯕꯅꯤ, ꯁꯅꯥ ꯈꯣꯡꯅꯨꯡ ꯑꯗꯨꯗ ꯆꯠꯂꯒ ꯃꯍꯥꯛ ꯃꯈꯨꯠꯅ ꯍꯦꯛ ꯁꯅꯥ ꯃꯍꯤ ꯂꯥꯡꯅ ꯂꯩꯔꯤꯕꯗꯨꯗ ꯊꯦꯡꯂꯨꯕꯅꯤ꯫ ꯃꯗꯨꯗꯒꯤꯅꯤ ꯃꯍꯥꯛ ꯐ꯭ꯔꯪ ꯐ꯭ꯔꯪ ꯆꯣꯡꯗꯨꯅ ꯂꯥꯛꯅꯕ ꯋꯥꯈ꯭ꯔꯤꯕꯁꯤ꯫ ꯀꯔꯤ ꯀꯝꯗꯧꯅꯤꯒꯦ ꯃꯁꯤꯕꯨ?" ꯁꯨꯝꯅ ꯍꯥꯏꯔꯤꯉꯩ ꯆꯔꯛꯇ ꯃꯈꯣꯏꯒꯤ ꯈꯨꯜ ꯑꯁꯤꯒꯤ ꯃꯥꯏꯀꯩ ꯇꯝꯅ ꯊꯛ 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 ꯅꯤꯛꯂꯛꯂꯤ꯫ ꯀꯔꯤ ꯇꯧꯔꯤꯕꯅꯣ, ꯀꯃꯥꯏꯅ ꯇꯧꯔꯤꯕꯅꯣ ꯍꯥꯏꯕꯗꯣ ꯃꯈꯣꯏ ꯈꯪꯅꯗꯦ꯫ ꯅꯤꯛꯂꯛꯂꯤꯕꯁꯤ ꯖꯨꯍꯥꯔ ꯍꯥꯔꯤꯕ ꯑꯍꯥꯟꯕꯗꯗꯤ ꯅꯤꯛꯂꯛꯄꯅꯤ꯫ ꯖꯨꯍꯥꯔ ꯍꯥꯕ ꯅꯠꯇꯕ ꯑꯁꯣꯝ ꯑꯋꯥꯡ ꯄꯥꯡꯕ ꯑꯁꯣꯝꯗꯒꯤ ꯀꯔꯤꯒꯨꯝꯕ ꯉꯔꯪ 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 ꯇꯛ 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 ꯅꯤꯛꯄ ꯃꯈꯣꯜ ꯑꯃꯈꯛꯀ ꯂꯣꯏꯅꯅ ꯇꯥꯔꯛꯄꯗꯨꯗ ꯃꯈꯣꯏ ꯆꯞ ꯆꯞ ꯇꯦꯡꯅ ꯈꯣꯟꯖꯦꯜ ꯑꯁꯣꯝꯅ ꯃꯍꯩ ꯃꯍꯩ ꯆꯦꯟꯊꯣꯛꯅꯔꯛꯄꯅꯤ꯫ ꯈꯨꯂꯥꯛꯄ ꯁꯦꯟꯅꯕꯅ ꯁꯦꯟꯅꯕ ꯌꯥꯍꯧ, ꯑꯇꯩ ꯃꯈꯩ ꯆꯦꯟꯊꯣꯛꯅꯔꯦ꯫ ꯎꯔꯦ, ꯆꯥꯎꯔꯕ ꯀꯔꯤꯒꯨꯝꯕ ꯂꯤꯜꯂ ꯁꯥꯔ ꯃꯦꯟ ꯃꯥꯟ ꯇꯥꯗꯕ ꯃꯀꯣꯛꯅ ꯆꯤꯡꯗꯨꯃꯨꯛ ꯆꯥꯎꯕ ꯑꯃꯈꯛ ꯃꯈꯣꯏ ꯈꯨꯜ ꯑꯁꯤꯒꯤ ꯃꯥꯏꯀꯩ ꯇꯝꯅ ꯖꯔꯥ ꯖꯔꯥ ꯍꯥꯏꯗꯨꯅ ꯂꯥꯛꯂꯤꯕꯗꯣ꯫ ꯃꯈꯣꯏꯁꯤꯡ ꯑꯗꯨ ꯃꯤꯄꯥꯏ ꯊꯐꯥꯏꯅꯕꯅ ꯂꯣꯏꯔꯦ꯫ ꯂꯥꯏꯔꯦꯜ ꯂꯩꯀꯣꯛꯅꯤ ꯀꯀꯥꯏꯁꯤ ꯃꯈꯣꯏꯗꯤ ꯃꯃꯥꯡꯒꯤ ꯃꯇꯝꯗ ꯈꯪꯕ ꯅꯠꯇ꯭ꯔꯤꯕꯅꯤꯅ ꯂꯣꯏꯔꯦ꯫ ꯄꯥꯎꯊꯥꯃꯩꯁꯨ ꯅꯨꯡꯁꯨꯛ ꯅꯨꯡꯖꯥꯅꯗꯨꯅ ꯍꯟꯗꯛꯇꯤ ꯌꯨꯝꯗꯒꯤ ꯃꯄꯥꯜꯒ ꯀꯌꯥ ꯊꯣꯛꯇꯉꯩ ꯈꯨꯂꯥꯛꯄꯁꯨ ꯊꯦꯟꯅ ꯈꯨꯂꯥꯛꯄ ꯑꯣꯏꯈꯤꯕꯗꯒꯤ ꯄꯥꯎꯊꯥꯃꯩꯁꯨ ꯑꯁꯥꯎ ꯄꯔꯩꯅꯗꯨꯅ ꯃꯍꯥꯛ ꯌꯨꯝꯗꯒꯤ ꯃꯄꯥꯜ ꯀꯌꯥ ꯊꯣꯛꯇ꯭ꯔꯕꯅꯤ꯫ ꯑꯗꯨꯕꯨ ꯇꯥꯔꯛꯂꯤꯕ ꯃꯈꯣꯜ ꯑꯁꯤꯅ ꯌꯨꯝꯒ ꯅꯤꯟꯅ ꯅꯤꯛꯂꯛꯂꯕꯗ ꯃꯍꯥꯛ ꯇꯨꯃꯤꯟꯅ ꯂꯩꯁꯤꯟꯕ ꯉꯝꯗ꯭ꯔꯦ꯫ ꯆꯦꯟꯊꯣꯔꯛꯂꯒ ꯌꯦꯡꯉꯤ꯫ ꯃꯍꯥꯛꯀꯤ ꯆꯤꯡꯁꯤꯟꯅꯕ ꯌꯦꯡꯕ ꯌꯥꯔꯤꯉꯩ ꯅꯨꯡ ꯂꯤꯛꯂꯥꯏꯅ ꯁꯥꯔꯒ ꯇꯣꯉꯥꯟꯕ ꯈꯨꯠꯁꯨ ꯈꯨꯠꯂꯥꯏ ꯀꯌꯥ ꯍꯥꯞꯂꯔꯕꯗꯣ ꯃꯗꯨꯃꯁꯨ ꯄꯨꯊꯣꯛꯂꯦ ꯍꯥꯏꯔꯒ ꯋꯥꯒꯤ ꯎꯇꯣꯡ ꯑꯃꯗ ꯍꯥꯞꯅ ꯃꯍꯥꯛꯅ ꯌꯦꯡꯕ ꯃꯇꯝꯗ ꯎꯔꯦ, ꯂꯤꯟꯒꯤ ꯃꯀꯣꯛ ꯃꯥꯟꯅ ꯆꯤꯡꯃꯥꯏꯃꯨꯛ ꯄꯥꯛꯅ ꯍꯦꯛꯇ ꯃꯔꯩꯒ ꯍꯨ ꯍꯨ ꯀꯥꯝꯂꯒ ꯃꯁꯤ ꯁꯤꯔꯣꯡ ꯂꯣꯡꯊꯣꯛꯂꯒ ꯂꯥꯛꯂꯤꯕꯗꯣ꯫ ꯃꯁꯤꯗꯤ ꯂꯥꯏꯅꯤ, ꯂꯥꯏꯔꯦꯜ ꯂꯥꯡꯑꯣꯜꯅꯤ ꯍꯥꯏꯗꯨꯅ ꯈꯪꯕꯗꯒꯤ ꯈꯨꯟꯖꯥꯁꯤꯡ ꯑꯗꯨꯗ ꯂꯥꯎꯅꯔꯤ, "ꯃꯍꯩ ꯃꯍꯩ ꯌꯨꯝꯗ ꯆꯪꯂꯣ, ꯑꯩꯈꯣꯏ ꯈꯨꯟꯖꯥꯁꯤꯡ ꯂꯣꯏꯅ ꯃꯍꯥꯛꯀꯤ ꯈꯌꯥꯠꯇ ꯇꯥꯈꯤꯕ ꯇꯥꯔꯦ" ꯍꯥꯏꯗꯨꯅ ꯂꯥꯎꯅꯔꯛꯄꯗꯒꯤ ꯈꯨꯗꯛꯇ ꯂꯥꯏꯔꯦꯜ ꯂꯩꯀꯣꯛ ꯑꯁꯤꯅ ꯃꯈꯣꯏꯒꯤ ꯈꯨꯜ ꯃꯄꯥ ꯑꯁꯤ ꯌꯧꯁꯤꯜꯂꯛꯇ꯭ꯔꯤꯉꯩꯗ ꯃꯌꯨꯝ ꯃꯌꯨꯝꯗ ꯆꯦꯟꯁꯤꯟꯅꯈ꯭ꯔꯦ꯫ ꯊꯣꯡꯒꯤ ꯄꯣꯔꯣꯟ ꯆꯦꯠꯅ ꯂꯣꯟꯁꯤꯟꯅꯔꯒ ꯂꯩꯈꯤ꯫ ꯖꯔ ꯖꯔ ꯍꯥꯏꯗꯅ ꯑꯩꯈꯣꯏꯒꯤ ꯈꯨꯜꯒꯤ ꯃꯄꯥ ꯑꯁꯤ ꯍꯦꯛ ꯌꯧꯁꯤꯜꯂꯛꯄꯒ ꯈꯪꯂꯩ ꯂꯩꯊꯦꯛꯈ꯭ꯔꯦ꯫ ꯂꯥꯏꯔꯦꯜ ꯂꯩꯀꯣꯛ ꯑꯁꯤ ꯃꯃꯥꯏꯁꯦ ꯈꯪꯂꯩ ꯂꯩꯊꯣꯛꯈꯤꯕꯅꯤ꯫ ꯑꯗꯨꯒ ꯃꯈꯣꯏꯒꯤ ꯈꯨꯜꯒꯤ ꯅꯨꯡꯁꯨ ꯄꯥꯡꯕ ꯁꯣꯝꯗ ꯍꯦꯛꯇ ꯀꯣꯏꯔꯒ ꯊꯦꯛꯂꯒ ꯈꯨꯜ ꯑꯁꯤꯗ ꯃꯃꯩꯗꯣ ꯐꯗ꯭ꯔꯪ ꯍꯥꯏꯗꯅ ꯀꯜꯂꯝꯂꯒ ꯏꯐꯨꯜ ꯀꯌꯥ ꯁꯟꯗꯣꯛꯂꯝꯂꯦ ꯍꯥꯏꯔꯒ ꯖꯔ ꯍꯥꯏꯗꯅ ꯆꯦꯟꯈꯤꯕꯅꯤ꯫ ꯄꯥꯎꯊꯥꯃꯩ ꯆꯦꯟꯊꯣꯛꯂꯒ ꯌꯦꯡꯂꯦ꯫ ꯉꯁꯥꯏ ꯃꯈꯩ ꯃꯍꯥꯛꯇꯤ ꯏꯃꯨꯡꯗ ꯆꯪꯕ ꯅꯠꯇꯦꯀꯣ, ꯌꯦꯅꯈꯥꯗ ꯂꯨꯝꯂꯒ ꯆꯤꯡꯁꯤꯟꯅꯕ ꯈꯨꯠꯂꯥꯏꯗꯨ ꯄꯥꯏꯔꯒ ꯂꯩꯔꯝꯂꯤꯕꯅꯤ꯫ ꯃꯈꯣꯏꯒꯤ ꯈꯨꯜꯒꯤ ꯈꯥ ꯄꯥꯡꯕ ꯁꯣꯝꯗ ꯆꯠꯈꯤꯕ ꯆꯥꯎꯔꯕ ꯂꯥꯏꯔꯦꯜ ꯂꯩꯀꯣꯛ ꯏꯐꯨꯜ ꯀꯌꯥ ꯊꯣꯛꯍꯜꯂꯝꯂꯤꯕꯗꯣ ꯃꯍꯥꯛꯅ ꯆꯦꯟꯊꯣꯛꯂꯦ ꯍꯥꯏꯔꯒ ꯈꯨꯂꯥꯛꯄꯤ ꯁꯤꯝꯂꯥꯅ ꯍꯥꯟꯅ ꯂꯩꯔꯝꯕ ꯍꯧꯖꯤꯛꯅ ꯃꯖꯥꯔꯨ ꯑꯃꯗꯤ ꯃꯆꯥꯅꯤꯄꯥ ꯄꯤꯛꯇ꯭ꯔꯨꯅ ꯂꯩꯔꯤꯕ ꯌꯨꯝꯊꯛ ꯑꯗꯨ ꯀꯥꯈꯠꯂꯦ ꯍꯥꯏꯔꯒ ꯆꯤꯡꯁꯤꯟꯅꯕ ꯈꯨꯠꯂꯥꯏꯗꯨ ꯌꯦꯡꯕ ꯃꯇꯝꯗ ꯆꯥꯎꯔꯕ ꯂꯥꯏꯔꯦꯜ ꯂꯩꯀꯣꯛ ꯑꯗꯨ ꯆꯠꯈ꯭ꯔꯤꯗꯨ ꯎꯔꯦ꯫ ꯑꯁꯣꯝ ꯃꯈꯥ ꯄꯥꯡꯅ ꯃꯍꯥꯛ ꯅꯤꯡꯁꯥ ꯁꯣꯔ ꯃꯄꯤ ꯍꯣꯜꯂꯤ, ꯃꯤꯍꯨꯜꯒ ꯗꯪ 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 ꯆꯣꯡꯂꯦ ꯍꯥꯏꯔꯒ ꯀꯔꯤꯕꯨ ꯊꯣꯛꯂꯒꯕ? ꯀꯔꯝꯕ ꯈꯣꯌꯨꯝ ꯂꯥꯏꯅ ꯂꯥꯡꯑꯣ ꯂꯥꯡꯗꯥꯏ ꯇꯧꯔꯤꯕꯅꯣ ꯃꯁꯤꯗꯤ? ꯑꯣꯟꯊꯣꯛꯅ ꯆꯥꯎꯈ꯭ꯔꯦꯗ꯫ ꯂꯥꯏꯔꯦꯜ ꯂꯤꯟꯄꯣꯛ ꯍꯥꯏꯗꯨ ꯑꯣꯏꯔꯝꯒꯗ꯭ꯔꯥ? ꯃꯁꯤ ꯂꯥꯏꯔꯦꯜ ꯂꯤꯟꯄꯣꯛꯇꯤ ꯑꯣꯏꯔꯝꯂꯣꯏ꯫ ꯂꯥꯏꯔꯦꯜ ꯂꯤꯟꯄꯣꯛ ꯍꯥꯏꯕꯗꯤ ꯆꯥꯎꯕ ꯍꯦꯟꯃꯟꯗꯅ ꯁꯦꯠꯄ ꯐꯥꯎꯕ ꯃꯍꯥꯛ ꯄꯨꯡ ꯑꯃ ꯆꯪꯅ ꯃꯆꯤ ꯑꯃꯗꯒꯤ ꯃꯆꯤ ꯑꯃꯗ ꯂꯦꯡꯕꯗ ꯆꯪꯕꯅꯤ꯫ ꯃꯁꯤ ꯁꯨꯡꯁꯣꯏ ꯁꯣꯏꯗꯅ ꯈꯣꯌꯨꯝ ꯂꯥꯏꯅ ꯂꯥꯡꯑꯣꯜ ꯍꯪꯒꯥꯏ ꯇꯧꯕ ꯂꯥꯏꯔꯦꯜ ꯃꯄꯣꯛ ꯑꯃ ꯑꯣꯏꯔꯝꯕ ꯇꯥꯔꯦ ꯍꯥꯏꯗꯅ ꯃꯍꯥꯛꯁꯨ ꯃꯆꯤꯜ ꯑꯗꯨꯗ ꯁꯣꯜꯂꯤ꯫ ꯑꯍꯜꯁꯤꯡꯁꯨ ꯍꯦꯛꯇ ꯅꯤꯡꯕꯨ ꯅꯤꯡꯕꯨ "ꯀꯔꯤꯅꯣ ꯁꯤ ꯇꯧꯔꯤꯕꯁꯤꯕꯨ?" ꯍꯥꯏꯗꯨꯅ ꯍꯥꯏꯅꯔꯤ꯫ ꯈꯨꯂꯥꯛꯄ ꯆꯣꯊꯦ ꯑꯗꯨꯗꯤ ꯑꯁꯣꯝꯗ ꯃꯍꯥꯛ ꯋꯥꯈꯜ ꯇꯥꯗꯨꯅ ꯂꯩꯔꯝꯕꯗꯒꯤ ꯋꯥꯈꯜ ꯈꯖꯤꯛ ꯈꯖꯤꯛ ꯂꯥꯛꯇꯨꯅ "ꯎꯝ, ꯎꯝ" ꯍꯥꯏꯗꯨꯅ ꯃꯃꯥꯏꯗꯨ ꯈꯥ ꯑꯋꯥꯡ ꯂꯩꯗꯨꯅ ꯂꯩꯔꯤ꯫ ꯅꯨꯃꯤꯠ ꯑꯁꯤꯒꯤ ꯅꯨꯃꯤꯗꯥꯡ ꯋꯥꯏꯔꯝꯒꯤ ꯃꯇꯝ ꯌꯧꯁꯤꯜꯂꯛꯂꯕ ꯐꯥꯎꯕ ꯆꯣꯊꯦ ꯑꯗꯣ ꯃꯍꯥꯛ ꯋꯥꯈꯜ ꯇꯥꯔꯛꯇ꯭ꯔꯤ꯫ ꯃꯍꯥꯛꯀꯤ ꯃꯈꯨꯠ ꯑꯗꯨ ꯆꯩꯅꯥꯈꯣꯜ ꯐꯪꯅ ꯐꯗ꯭ꯔꯪ ꯐꯗ꯭ꯔꯪ ꯆꯣꯡꯕ, ꯐꯗ꯭ꯔꯪ ꯐꯗ꯭ꯔꯪ ꯀꯥꯎꯕꯗꯤ ꯑꯃꯨꯛ ꯑꯃꯨꯛ ꯇꯧꯔꯛꯏ꯫ ꯃꯗꯨꯕꯨ ꯐꯅꯅꯕꯅꯤ ꯍꯥꯏꯗꯨꯅ ꯐꯤꯖꯝ ꯑꯃꯅ ꯌꯦꯠꯁꯤꯜꯂꯤ ꯍꯥꯏꯔꯒ ꯃꯈꯨꯠꯇꯨ ꯊꯝꯃꯤ꯫ ꯅꯥꯀꯜ ꯑꯃꯔꯣꯝꯗꯅ ꯀꯝꯗꯧꯔꯤ? ꯁꯨꯛꯂꯔꯕ ꯇꯤꯟ ꯀꯥꯡꯒꯤ ꯃꯈꯣꯜ ꯀꯌꯥ ꯇꯥꯔꯕ ꯂꯤꯛꯂꯝ ꯏꯁꯤꯡ ꯃꯔꯤꯅ ꯄꯤꯛꯅ ꯆꯦꯜꯂꯤꯕ ꯃꯐꯝ ꯑꯗꯨꯗ ꯅꯨꯡꯗ ꯃꯀꯣꯛ ꯌꯩꯁꯤꯟꯗꯨꯅ ꯃꯇꯝ ꯀꯨꯏꯅ ꯂꯩꯔꯨꯔꯕ, ꯄꯨꯡꯖꯥ ꯀꯌꯥ ꯂꯦꯜꯂꯨꯔꯕ ꯂꯥꯏ ꯄꯥꯔꯤ ꯑꯗꯨ ꯍꯧꯖꯤꯛ ꯃꯃꯤꯠ ꯀꯛꯂꯥ ꯈꯔ ꯈꯔ ꯄꯥꯡꯂꯛꯂꯤ꯫ ꯃꯃꯤꯠ ꯑꯗꯣ ꯑꯀꯣꯏꯕꯁꯤ ꯌꯦꯡꯕ ꯃꯇꯝꯗ ꯃꯃꯤ ꯁꯥꯃꯤ ꯃꯌꯦꯛ ꯁꯦꯡꯅ ꯑꯃꯠꯇ ꯎꯗꯦ꯫ ꯂꯤꯔꯤ ꯂꯤꯔꯤ ꯆꯦꯟꯊꯔꯛꯂꯤꯕ ꯂꯣꯛꯀꯤ ꯂꯥꯏꯁꯤꯗꯨꯒꯤ ꯃꯈꯣꯜ ꯆꯣꯔꯣꯛ ꯆꯣꯔꯣꯛ ꯂꯥꯎꯕꯗꯨ ꯇꯥꯔꯛꯄ ꯃꯇꯝꯗ ꯃꯍꯥꯛ ꯃꯃꯤꯠꯇꯨ ꯍꯦꯟꯅ ꯃꯁꯤꯡ ꯍꯟꯅꯕ ꯃꯆꯥꯛ ꯑꯃꯗꯤ ꯑꯣꯏꯍꯜꯂꯤ꯫ "ꯏꯁ" ꯍꯥꯏꯗꯨꯅ ꯃꯈꯨꯠ ꯌꯦꯠ ꯊꯪꯕꯗꯨꯅ ꯃꯀꯣꯛꯇ ꯄꯥꯏꯁꯤꯜꯂꯦ ꯍꯥꯏꯔꯒ ꯃꯍꯥꯛꯀꯤ ꯃꯈꯨꯠ ꯑꯣꯏ ꯊꯪꯕꯗꯨꯅ ꯃꯍꯥꯛꯀꯤ ꯃꯊꯕꯥꯛ ꯃꯄꯥ ꯌꯩꯁꯤꯟꯈꯤꯕꯗꯨꯗ ꯄꯥꯏꯅ ꯁꯨꯒꯠꯂꯒ ꯆꯩꯅꯥꯀꯣꯜ ꯈꯥꯡꯕꯒꯤ ꯃꯑꯣꯡ ꯇꯧꯏ꯫ ꯍꯧꯖꯤꯛ ꯐꯥꯎꯕꯗꯤ ꯃꯍꯥꯛ ꯋꯥꯈꯜ ꯃꯄꯨꯡ ꯐꯥꯅ ꯂꯥꯛꯄ ꯅꯠꯇꯦꯀꯣ꯫ ꯇꯁꯦꯡꯅꯃꯛ ꯃꯐꯝ ꯑꯁꯤ ꯇꯝꯅ ꯃꯍꯥꯛꯄꯨ ꯄꯨꯗꯨꯅ ꯂꯥꯛꯂꯤꯕ ꯉꯧꯔꯨꯅꯕꯤ ꯁꯒꯣꯜ ꯑꯗꯨꯕꯨ ꯁꯅꯥꯃꯍꯤ ꯂꯥꯏꯉꯝꯒꯤ ꯁꯒꯣꯜ ꯑꯣꯏꯔꯤꯕ꯭ꯔꯥ, ꯅꯠꯇ꯭ꯔꯒꯅ ꯀꯅꯥꯒꯤ ꯁꯒꯣꯜ? ꯀꯗꯥꯏꯗꯒꯤ ꯆꯩꯅꯥꯈꯣꯜꯅꯣ ꯑꯩꯒꯤ ꯏꯁꯥꯗ ꯐꯥꯎꯔꯛꯂꯤꯕꯁꯤꯕꯨ? ꯑꯁ, ꯊꯕꯥꯛ ꯑꯁꯤ ꯅꯥꯕꯗ ꯂꯣꯏꯔꯦꯗ꯫ ꯁꯨꯝꯅꯒꯤ ꯏꯆꯝ ꯆꯝꯕ ꯃꯤꯑꯣꯏ ꯑꯃ ꯑꯣꯏꯔꯝꯕ ꯇꯥꯔꯕꯗꯤ ꯋꯥꯡꯂꯕ ꯃꯐꯝꯁꯤꯗꯒꯤ ꯇꯥꯔꯛꯂꯒ ꯁꯨꯖꯟꯈ꯭ꯔꯤꯕꯁꯤ ꯃꯍꯥꯛ ꯁꯣꯏꯗꯅ ꯑꯔꯣꯏꯕ ꯑꯣꯏꯔꯝꯒꯅꯤ꯫ ꯑꯗꯨꯕꯨ ꯂꯥꯏ ꯄꯔꯤꯁꯨ ꯑꯆꯝꯕ ꯅꯠꯇꯦ꯫ ꯂꯩ ꯄꯥꯏꯕ ꯈꯣꯌꯨꯝ ꯂꯥꯏ ꯃꯤꯍꯤꯡꯂꯦꯟ ꯊꯋꯥꯏꯖꯥ ꯄꯥꯡꯊꯣꯏꯕꯒꯤ ꯃꯆꯥ ꯑꯣꯏꯔꯤꯕ ꯄꯥꯡꯒꯟꯕ ꯃꯍꯥꯛꯅꯤꯅ ꯃꯉꯣꯟꯗ ꯀꯌꯥ ꯊꯣꯏꯅ ꯑꯁꯣꯛ ꯑꯄꯟ ꯍꯥꯏꯕꯗꯨꯗꯤ ꯑꯣꯏꯔꯝꯗꯦ꯫ ꯁꯨꯖꯟ ꯌꯩꯁꯤꯟꯈꯤꯕꯒꯤ ꯆꯩꯅꯥꯈꯣꯜ ꯈꯔ ꯂꯩꯖꯕꯒꯤ ꯋꯥꯅꯤ꯫ ꯍꯩ, ꯑꯁ, ꯀꯣꯛꯁꯤꯁꯨ ꯎꯔꯨ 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 ꯉꯥꯎꯏꯅ ꯇꯧꯔꯤꯁꯤꯗꯤ꯫ ꯑꯦ, ꯀꯗꯥꯏꯗꯅꯣ ꯑꯩꯅ ꯂꯩꯔꯤꯕꯁꯤꯕꯣ? ꯑꯁ, ꯂꯣꯛꯂꯝꯅꯤꯗꯅ ꯑꯩꯅ ꯂꯩꯔꯤꯕꯁꯤꯗꯤ꯫ ꯃꯊꯛ ꯑꯗꯨꯗ ꯃꯀꯣꯛ ꯑꯗꯨ ꯅꯣꯡꯈꯠꯂꯒ ꯌꯦꯡꯉꯤ꯫ ꯃꯉꯛ ꯁꯝꯁꯤꯁꯨ ꯅꯥꯔꯤ꯫ ꯂꯣꯛꯂꯝ ꯑꯃꯗꯅꯤ꯫ ꯋꯥꯡꯉꯤꯗ ꯑꯩꯗꯤ꯫ ꯑꯩꯕꯨ ꯀꯔꯝꯅ ꯃꯐꯝ ꯑꯁꯤꯗ?" ꯍꯥꯏꯗꯨꯅ ꯁꯨꯝ ꯋꯥꯈꯜ ꯂꯥꯛꯁꯤꯟꯅ ꯃꯃꯤꯠ ꯎꯏꯁꯤꯜꯂꯒ ꯅꯤꯡꯁꯤꯡꯕ ꯃꯇꯝꯗ ꯃꯥ ꯈꯔꯦ ꯈꯔꯦ ꯅꯤꯡꯁꯤꯡꯂꯛꯂꯦ꯫ ꯁꯨꯛꯂꯕ ꯎ ꯂꯦꯞꯀꯪ ꯃꯨꯁꯤꯟ ꯃꯨꯕ ꯀꯌꯥꯅ ꯍꯧꯕ ꯏꯈꯨꯅ ꯋꯥꯔꯪ ꯋꯥꯔꯪ ꯊꯨꯔꯕ ꯃꯐꯝꯗꯒꯤ ꯃꯍꯥꯛ ꯊꯣꯔꯛꯂꯦ ꯍꯥꯏꯔꯒ ꯆꯤꯡꯌꯥꯒꯤ ꯏꯊꯦꯜ ꯆꯤꯡꯃꯥꯡ ꯑꯃꯗ ꯃꯍꯥꯛ ꯊꯣꯛꯂꯛꯈꯤꯕꯅꯤ꯫ ꯃꯗꯨꯒꯤ ꯆꯤꯡꯌꯥꯒꯤ ꯏꯊꯦꯜꯒꯤ ꯂꯝꯄꯥꯛ ꯑꯗꯨ ꯂꯥꯜꯂꯛꯄ ꯃꯇꯝꯗ ꯃꯌꯥꯏꯗ ꯀꯣꯀꯨꯠ ꯂꯩꯔꯝꯈꯤꯕ, ꯃꯗꯨꯗꯒꯤ ꯁꯔꯨ ꯄꯣꯂꯥꯡ ꯑꯣꯏ ꯀꯔꯤ ꯑꯣꯏ ꯇꯧꯕ ꯃꯈꯨꯠ ꯊꯤꯡꯒꯠꯂꯒ ꯃꯈꯣꯡꯗ ꯂꯥꯛꯈꯤꯕ, ꯃꯗꯨ ꯅꯤꯡꯁꯤꯡꯉꯛꯄꯗꯒꯤ ꯃꯍꯥꯛ ꯆꯩꯅꯥꯈꯣꯜꯁꯤ ꯍꯦꯟꯅ ꯐꯪꯕꯒꯨꯝ ꯇꯧꯏ꯫ ꯃꯀꯣꯛꯁꯤ ꯁꯨꯖꯟꯈꯤꯕꯗꯨꯅꯤ ꯃꯍꯥꯛ ꯈꯪꯅꯤꯡ ꯅꯤꯡꯁꯤꯡꯉꯒ ꯆꯩꯅꯥꯈꯣꯜ ꯂꯥꯛꯂꯤꯕ꯫ ꯑꯌꯣ ꯏꯃꯥ, ꯆꯩꯅꯥꯈꯣꯜ ꯑꯁꯤꯗꯤ, ꯑꯣꯛ ꯑꯁꯤ ꯄꯨꯡꯇꯣꯏ ꯇꯣꯏꯕ ꯇꯣꯏꯔꯝꯒꯅꯤꯗ꯫ ꯏꯕꯨ ꯊꯣꯛꯇꯕ ꯖꯥꯠꯂꯅꯦ? ꯃꯗꯨꯒꯤ ꯃꯥ ꯄꯥꯄꯤꯒꯤ ꯁꯒꯣꯜ ꯑꯗꯨꯅ ꯀꯗꯥꯏ ꯂꯩꯈ꯭ꯔꯕ? ꯑꯩꯒꯤ ꯏꯇꯥꯎ ꯂꯥꯏꯉꯝꯒꯤ ꯁꯒꯣꯜ ꯑꯣꯏꯔꯝꯂꯣꯏ ꯃꯗꯨ꯫ ꯀꯔꯝꯕ ꯈꯣꯌꯨꯝ ꯂꯪꯉꯣ ꯂꯪꯗꯥꯏ ꯂꯥꯛꯂꯒ ꯑꯩꯕꯨ ꯃꯐꯝ ꯑꯁꯤ ꯇꯝꯅ ꯄꯨꯔꯛꯂꯤꯕꯅꯣ? ꯑꯩꯒꯤ ꯈꯨꯟꯇꯦꯛ ꯈꯨꯜꯅ ꯀꯔꯝ ꯇꯧꯔꯝꯒꯗꯧꯔꯤꯕ ꯁꯅꯥ ꯀꯣꯅꯨꯡ ꯑꯗꯨꯅ? ꯑꯁ ꯍꯥꯏꯗꯨꯅ ꯃꯍꯥꯛ ꯇꯞꯅ ꯍꯧꯒꯠꯂꯛꯂꯦ꯫ ꯅꯨꯃꯤꯗꯥꯡ ꯋꯥꯏꯔꯝꯒꯤ ꯃꯇꯝ ꯑꯣꯏꯕꯅ ꯅꯨꯃꯤꯠꯅ ꯅꯣꯡꯆꯨꯞ ꯆꯤꯡꯌꯥ ꯃꯥꯏꯀꯩ ꯆꯪꯈꯤꯒꯗꯕ ꯃꯇꯝ ꯑꯣꯏꯕꯅꯤꯅ, ꯑꯁ, ꯂꯣꯛꯀꯤ ꯏꯁꯤꯡꯁꯤꯅ ꯈꯖꯤꯛꯇꯪ ꯑꯔꯥꯝ ꯈꯧꯔꯥꯡꯕꯁꯦ ꯀꯣꯛꯍꯟꯕ ꯉꯝꯕ꯭ꯔꯥ ꯌꯦꯡꯒꯦ ꯍꯥꯏꯗꯨꯅ ꯃꯈꯨꯠꯇꯨꯅ ꯍꯦꯛꯇ ꯖꯣꯕ ꯖꯣꯕ ꯍꯥꯏꯗꯨꯅ ꯊꯛꯏ꯫ ꯃꯈꯨꯠꯇꯨꯅ ꯀꯜꯂꯒ ꯊꯛꯄ ꯄꯦꯜꯂꯛꯇꯗꯅ ꯍꯦꯛꯇ ꯁꯥ ꯎꯆꯦꯛꯀꯨꯝꯅ ꯃꯀꯣꯛꯇ ꯊꯥꯡꯊꯔꯒ ꯃꯆꯤꯟꯗꯨꯅ ꯀꯨꯗꯨꯔ ꯀꯨꯗꯨꯔ ꯍꯥꯏꯗꯨꯅ ꯆꯤꯡꯕꯅꯤ꯫ ꯁꯨꯝꯅ ꯆꯤꯡꯂꯤꯉꯩꯗ ꯁꯒꯣꯜ ꯑꯃꯈꯛꯀꯤ ꯃꯈꯣꯜ ꯑꯃꯈꯛ ꯇꯥꯈꯤ ꯂꯣꯛꯂꯝꯁꯤꯗ꯫ ꯍꯨꯠ ꯂꯥꯎꯅ ꯂꯩꯊꯣꯛꯑꯒ ꯌꯦꯡꯕꯗ ꯃꯃꯩ ꯐ꯭ꯔꯪ ꯍꯥꯏꯗꯨꯅ ꯍꯥꯏꯔꯝꯂꯒ ꯂꯣꯛꯂꯝ ꯑꯗꯨꯗ ꯅꯣꯡꯆꯨꯞ ꯃꯥꯏꯀꯩꯗ ꯆꯦꯟꯈ꯭ꯔꯤꯕꯗꯨ ꯎꯔꯦ꯫ ꯃꯁꯤ ꯃꯍꯥꯄꯥꯄꯤꯒꯤ ꯁꯒꯣꯜꯁꯦ꯫ ꯁꯣꯏꯔꯦ, ꯁꯣꯏꯔꯦ꯫ ꯑꯩꯅ ꯁꯥꯎꯅꯤꯡꯉꯤꯗꯤ ꯍꯥꯏꯗꯨꯅ ꯃꯍꯥꯛꯀꯤ ꯈꯣꯡꯒꯨꯜ ꯂꯤꯔꯨꯔꯕꯗꯤ ꯑꯩꯍꯥꯛ ꯊꯣꯏꯅ ꯍꯦꯟꯅ ꯍꯧꯖꯤꯛ ꯈꯨꯗꯣꯡꯊꯤꯕ ꯁꯣꯏꯗꯅ ꯅꯪꯂꯛꯂꯒꯅꯤ꯫ ꯑꯗꯨꯅ ꯑꯩ ꯍꯧꯖꯤꯛ ꯃꯐꯝ ꯑꯁꯤꯗꯒꯤ ꯊꯨꯅ ꯀꯥꯈꯠꯅꯕ ꯍꯣꯠꯅꯗꯕ ꯌꯥꯗꯦ꯫ ꯂꯩꯔꯝꯂꯤꯕ ꯃꯐꯝ ꯑꯁꯤꯁꯨ ꯑꯩꯅ ꯈꯪꯕ ꯃꯐꯝꯁꯨ ꯅꯠꯇꯦꯅꯦ꯫ ꯀꯔꯝ ꯇꯧꯅ ꯑꯩꯗꯤ ꯑꯩꯒꯤ ꯈꯨꯟꯇꯦꯛ ꯈꯨꯜ ꯃꯥꯏꯀꯩ ꯇꯝꯅ ꯂꯥꯛꯀꯗꯕ? ꯑꯍꯤꯡ ꯑꯃꯁꯨ ꯁꯒꯣꯜ ꯊꯛꯇ ꯇꯨꯝꯂꯨꯗꯅ ꯃꯤꯀꯞ ꯊꯣꯛꯂꯛꯄꯗ ꯃꯐꯝ ꯑꯁꯤ ꯌꯧꯔꯝꯈꯤꯕꯅꯤ꯫ ꯐꯔꯦ, ꯑꯩ ꯃꯐꯝ ꯑꯁꯤ ꯀꯥꯈꯠꯅꯕ ꯇꯧꯔꯒꯦ ꯍꯥꯏꯗꯨꯅ ꯌꯥꯝꯅ ꯋꯥꯅ ꯂꯥꯏ ꯄꯔꯤꯗꯣ ꯀꯥꯈꯠꯂꯛꯂꯤ꯫ ꯀꯥꯈꯠꯂꯛꯂꯤꯕꯁꯤꯁꯨ ꯄꯨꯡꯖꯥ ꯀꯌꯥꯅꯤꯀꯣ ꯆꯪꯂꯤꯕ꯫ ꯃꯊꯛ ꯌꯧꯔꯛꯄꯗꯗꯤ ꯃꯄꯨꯡ ꯐꯥꯅ ꯑꯍꯤꯡꯒꯤ ꯃꯇꯝꯗꯣ ꯑꯣꯏꯁꯤꯜꯂꯔꯕꯅꯤ꯫ ꯊꯥꯕꯜꯒꯤ ꯃꯉꯥꯜ ꯐꯕꯗꯨꯅ ꯑꯁꯨꯛ ꯃꯉꯥꯜ ꯈꯔ ꯐꯪꯖꯔꯤꯕ ꯃꯋꯥꯅꯤ꯫ ꯃꯔꯥꯏꯕꯛ ꯐꯕꯅ ꯂꯣꯛ ꯑꯁꯤꯗꯒꯤ ꯀꯥꯈꯠꯂꯛꯄꯗ ꯎ ꯋꯥꯅ ꯁꯣꯡꯂꯝꯗꯦ꯫ ꯂꯣꯛꯄꯥꯜ ꯑꯗꯨꯁꯨ ꯈꯔ ꯀꯣꯛꯂꯤ ꯀꯣꯛꯂꯤ ꯂꯩꯔꯝꯕꯅ ꯃꯍꯥꯛ ꯁꯤꯠꯅ ꯁꯤꯠꯂꯒ ꯀꯥꯈꯠꯂꯛꯂꯤ꯫ ꯍꯟꯗꯛꯇꯤ ꯆꯤꯡꯌꯥꯒꯤ ꯏꯊꯦꯜ ꯂꯝꯄꯥꯛ ꯑꯗꯨꯗ ꯀꯥꯈꯠꯈ꯭ꯔꯦ꯫ ꯂꯣꯛꯂꯝꯗꯨꯗꯒꯤ ꯀꯥꯈꯠꯂꯒ ꯆꯤꯡ ꯑꯗꯨꯒꯤ ꯃꯇꯣꯜ ꯇꯝꯅꯤ ꯃꯍꯥꯛꯅ ꯀꯥꯈꯠꯂꯛꯂꯤꯕꯁꯤ꯫ ꯅꯨꯃꯤꯗꯥꯡ ꯑꯍꯤꯡꯒꯤ ꯃꯇꯝ ꯍꯥꯏꯕꯗꯨꯁꯨ ꯑꯣꯏꯔꯕ ꯃꯥꯜꯂꯦꯗꯅ ꯃꯁꯤꯗꯤ꯫ ꯐꯔꯦ, ꯑꯩ ꯃꯐꯝ ꯑꯁꯤꯗꯒꯤ ꯌꯥꯝꯅ ꯊꯨꯅ ꯆꯠꯍꯧꯗꯕ ꯌꯥꯗꯕꯅꯤ꯫ ꯑꯗꯨꯕꯨ ꯑꯍꯤꯡ ꯑꯁꯤꯃꯗꯤ ꯃꯐꯝ ꯑꯁꯤꯗ ꯂꯦꯛꯇ꯭ꯔꯕꯗꯤ ꯍꯦꯟꯅ ꯈꯨꯗꯣꯡꯊꯤꯅꯤꯡꯉꯥꯏꯒꯤ ꯃꯆꯥꯛ ꯑꯃ ꯑꯣꯏꯔꯒꯅꯤ꯫ ꯁꯨꯝꯅ ꯍꯥꯏꯔꯤꯉꯩꯗ ꯃꯍꯥꯛꯅ ꯂꯩꯔꯤꯕ ꯆꯤꯡ ꯑꯁꯤꯒꯤ ꯆꯤꯡꯌꯥꯒꯤ ꯏꯊꯦꯜ ꯑꯁꯣꯝꯗ ꯁꯒꯣꯜ ꯑꯃꯅ ꯈꯣꯡꯅꯤꯡ ꯈꯣꯡꯃꯥꯡ ꯊꯥꯡꯒꯠꯂꯒ ꯀꯟꯅ ꯈꯣꯡꯅ ꯀꯨꯗꯨꯛ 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 ꯍꯥꯏꯗꯨꯅ ꯆꯦꯜꯂꯤꯕꯗꯣ ꯃꯍꯥꯛ ꯃꯅꯥꯀꯣꯡꯗ ꯇꯥꯔꯛꯂꯤ꯫ ꯆꯤꯡꯗꯣꯜ ꯑꯗꯨꯗꯒꯤ ꯍꯥꯏꯔꯞ ꯆꯦꯞꯊꯔꯒ ꯂꯥꯏ ꯄꯔꯤꯒꯤ ꯃꯅꯥꯛ ꯇꯝꯅꯗꯤ ꯂꯥꯛꯆꯈꯤꯕꯅꯤ꯫ ꯑꯗꯨꯕꯨ ꯂꯥꯏ ꯁꯒꯣꯜ ꯍꯥꯏꯔꯤꯕ ꯀꯩꯔꯦꯜ ꯀꯩꯖꯥꯎ ꯑꯃꯗꯤ ꯁꯤꯝꯂꯥꯒꯤ ꯃꯇꯨꯡ ꯏꯟꯅꯗꯨꯅ ꯂꯥꯛꯈꯤꯕꯗꯣ, ꯃꯗꯨꯅ ꯉꯧꯔꯨꯅꯕꯤ ꯁꯒꯣꯜ ꯑꯁꯤꯅ ꯆꯠꯀꯗꯕ ꯃꯥꯏꯀꯩꯗꯨ ꯌꯦꯡꯅ ꯃꯍꯥꯛꯅ ꯍꯥꯟꯅ ꯅꯨꯡꯁꯤꯠꯀꯤ ꯃꯃꯥꯡ ꯊꯥꯅ ꯂꯥꯏ ꯄꯔꯤꯒꯤ ꯃꯅꯥꯛꯇ ꯉꯧꯔꯨꯅꯕꯤ ꯁꯒꯣꯜ ꯑꯗꯨꯅ ꯆꯠꯀꯅꯤ ꯈꯪꯕꯗꯒꯤ, ꯃꯍꯥꯛꯇꯤ ꯂꯥꯏꯅꯤꯅ ꯄꯨꯝꯅꯃꯛ ꯈꯪꯕꯗꯒꯤ ꯉꯧꯔꯨꯅꯕꯤ ꯁꯒꯣꯜ ꯑꯗꯨꯒꯤ ꯂꯥꯡꯑꯣ ꯂꯥꯡꯂꯥꯏ ꯂꯧꯔꯒ ꯃꯍꯥꯛꯅ ꯍꯥꯟꯅ ꯌꯧꯔꯛꯈꯤꯕꯅꯤ꯫ ꯍꯦꯛ ꯌꯧꯔꯛꯄꯒ ꯄꯟꯊꯗ ꯂꯥꯏ ꯄꯔꯤꯗꯨꯁꯨ ꯇꯣꯡꯈꯠꯂꯒ ꯂꯥꯛꯈꯤꯕ ꯑꯣꯏꯕꯅꯤꯅ ꯃꯍꯥꯛꯅ ꯈꯪꯍꯧꯗ꯭ꯔꯦ꯫ ꯑꯁꯣꯝꯗꯅ ꯂꯥꯏ ꯄꯔꯤ ꯆꯠꯈꯤꯕꯒ ꯄꯨꯡꯖꯥ ꯈꯔꯒꯤ ꯃꯇꯨꯡꯗ ꯉꯧꯔꯨꯅꯕꯤ ꯁꯒꯣꯜ ꯑꯗꯨꯁꯨ ꯇꯦꯛ ꯈꯨꯜꯗ ꯌꯧꯈ꯭ꯔꯕꯅꯤ꯫ ꯃꯊꯣꯡ ꯃꯔꯝ ꯈꯪꯗꯅ ꯑꯃꯅꯁꯨ ꯑꯃꯅꯁꯨ ꯌꯥ ꯌꯥ ꯉꯥꯡꯅꯔꯤ, "ꯀꯔꯤ ꯇꯧꯔꯤꯕꯅꯣ? ꯀꯔꯝꯕ ꯁꯒꯣꯜꯅꯣ ꯂꯥꯛꯂꯤꯕꯁꯤꯅ?" ꯍꯥꯏꯗꯅ꯫ ꯑꯗꯨꯕꯨ ꯉꯧꯔꯨꯅꯕꯤ ꯁꯒꯣꯜ ꯑꯗꯨꯗꯤ ꯃꯐꯝ ꯑꯗꯨꯗ ꯈꯨꯟꯇꯦꯛ ꯈꯨꯜ ꯑꯗꯨꯗ ꯆꯪꯖꯐꯝ ꯂꯧꯗꯨꯅ ꯃꯥ ꯀꯨꯜꯂꯒ ꯂꯩꯈ꯭ꯔꯕꯅꯤ꯫ ꯂꯥꯏ ꯄꯔꯤꯒꯤ ꯂꯩꯃꯔꯦꯟꯕꯤ 14 ꯑꯗꯨꯗꯤ ꯑꯁꯣꯝꯗ ꯃꯄꯨꯔꯣꯏꯕ ꯍꯜꯂꯛꯇꯕ ꯅꯣꯡꯃ ꯐꯥꯖꯤꯜꯂꯛꯄꯁꯤꯗ ꯃꯊꯥ ꯁꯥꯕꯅ ꯃꯀꯣꯛ ꯄꯥꯏꯔ ꯉꯥꯎꯔꯒ ꯂꯩꯈ꯭ꯔꯕ꯫ ꯅꯨꯃꯤꯗꯥꯡꯒꯤ ꯃꯇꯝ ꯆꯕꯨꯛ ꯑꯁꯤꯗ ꯅꯥꯀꯜ ꯑꯃꯔꯣꯝꯗꯅ ꯀꯝꯗꯧꯔꯤ? ꯏꯍꯤꯡ ꯅꯥꯍꯤꯡ ꯇꯥꯅ ꯃꯁꯥꯗꯣ ꯃꯊꯣꯡ ꯃꯔꯤꯡ ꯈꯪꯗꯅ ꯃꯄꯨꯟꯁꯤ ꯇꯠꯀꯦ ꯇꯧꯔꯨꯔꯕ ꯃꯥꯏꯆꯧ ꯑꯍꯨꯝ ꯑꯗꯨ ꯃꯌꯥꯏꯗ ꯃꯩꯖꯥꯎ ꯊꯥꯔꯗꯅ ꯑꯀꯣꯏꯕꯗꯨꯗ ꯃꯈꯣꯏ ꯑꯍꯨꯝ ꯐꯝꯄ꯭ꯔꯥꯛꯅꯅ ꯐꯝꯂꯦ ꯍꯥꯏꯔꯒ ꯋꯥ ꯈꯟꯅꯔꯤ꯫ ꯃꯥꯏꯆꯧ ꯑꯃꯅ ꯃꯥꯏꯆꯧ ꯑꯃꯗ ꯃꯨꯟꯅ ꯌꯦꯡꯂꯤ꯫ ꯃꯈꯣꯏꯗꯤ ꯋꯥ ꯈꯟꯅꯕ ꯍꯥꯏꯕꯁꯤ ꯊꯣꯏꯅ ꯍꯦꯟꯅ ꯃꯔꯣꯜ ꯂꯣꯟꯅ ꯈꯪꯅꯗꯦ꯫ ꯋꯥꯈꯜꯂꯣꯟꯗ ꯈꯟꯅꯕꯅꯤ꯫ ꯑꯃꯅ ꯉꯥꯡꯕꯗꯣ ꯑꯃꯅ ꯂꯣꯏꯅꯃꯛ ꯈꯪꯏ꯫ ꯃꯗꯨꯗꯒꯤ ꯀꯔꯤ ꯈꯟꯅꯔꯤꯕꯅꯣ, ꯀꯔꯤ ꯍꯥꯏꯅꯔꯤꯕꯅꯣ ꯋꯥꯗꯣ ꯃꯀꯥ ꯐꯣꯡꯅꯗ꯭ꯔꯕꯅꯤ꯫ ꯃꯈꯣꯏ ꯃꯁꯦꯜ ꯈꯛꯇꯃꯛ ꯈꯪꯅꯩ꯫ ꯃꯈꯣꯏꯒꯤ ꯃꯤꯑꯣꯏ ꯆꯥ ꯈꯨꯟ ꯑꯁꯤꯗ ꯂꯩꯔꯤꯕ ꯃꯤꯑꯣꯏ ꯑꯃꯠꯇꯅꯁꯨ ꯇꯥꯍꯧꯗꯦ, ꯈꯪꯍꯧꯗꯦ꯫ ꯊꯪꯅꯕ ꯃꯤꯀꯨꯞꯇ ꯃꯥꯏꯁꯧ ꯑꯍꯨꯝ ꯑꯗꯨ ꯕ꯭ꯔꯪ ꯂꯥꯎꯅ ꯃꯈꯣꯡ ꯂꯩꯃꯥꯏ ꯇꯥꯔꯤꯕ ꯃꯂꯪꯄꯥꯜ ꯑꯗꯨꯗ ꯃꯈꯣꯏꯅ ꯁꯦꯠꯂ ꯏꯜꯂꯔꯤꯕ ꯐꯤꯒꯗꯣ ꯕ꯭ꯔꯪ ꯕ꯭ꯔꯪ ꯍꯥꯏꯔꯒ ꯄꯥꯏꯈꯠꯂꯛꯂꯤ꯫ ꯑꯗꯨꯒ ꯃꯈꯣꯏ ꯑꯍꯨꯝ ꯑꯃꯨꯛꯃꯨꯛꯇꯪ ꯌꯦꯡꯅꯈꯤ꯫ ꯑꯗꯨꯒ ꯀꯔꯣꯝ ꯃꯥꯏꯀꯩꯗꯅꯣ ꯅꯨꯡꯁꯤꯠꯀꯤ ꯃꯃꯥꯡ ꯊꯥꯅ ꯄꯥꯏꯗꯨꯅ ꯇꯥꯎꯗꯨꯅ ꯆꯠꯈ꯭ꯔꯤꯕ꯫ ꯃꯥꯏꯁꯧ ꯑꯍꯨꯝ ꯑꯁꯤ ꯑꯔꯥꯏꯕ ꯃꯥꯏꯁꯧ ꯅꯠꯇꯦ꯫ ꯇꯝꯊꯤꯔꯕ ꯈꯣꯌꯨꯝ ꯂꯥꯏꯒꯤ ꯃꯇꯤꯛ ꯃꯌꯥꯏ ꯆꯦꯜꯂꯔꯕ ꯃꯥꯏꯁꯧ ꯉꯥꯛꯇꯅꯤ꯫ ꯃꯗꯨꯃꯛꯁꯨ ꯃꯈꯣꯏꯅ ꯇꯧꯅꯤꯡꯉꯤꯕ ꯊꯕꯛ ꯑꯗꯨ ꯃꯥꯏ ꯄꯥꯛꯇꯅꯗꯤ ꯊꯣꯛꯂꯣꯏ ꯍꯥꯏꯗꯨꯅ ꯅꯤꯡꯍꯟꯅꯕ ꯂꯩꯇꯅ ꯍꯣꯠꯅꯔꯤꯕ ꯑꯣꯏꯔꯤ꯫ ꯃꯇꯝꯗꯤ ꯂꯦꯞꯄ ꯂꯩꯇꯅ ꯍꯧꯖꯤꯟꯈꯤꯕꯅ ꯑꯍꯤꯡꯒꯤ ꯃꯇꯝ ꯍꯥꯏꯕꯗꯨꯁꯨ ꯑꯣꯏꯁꯤꯜꯂꯛꯂꯝꯃꯤ꯫ ꯂꯥꯏ ꯄꯔꯤꯁꯨ ꯃꯁꯥꯗꯨ ꯋꯥꯔꯨꯕꯒ ꯀꯔꯤꯒ ꯃꯍꯥꯛꯁꯨ ꯄꯗ꯭ꯔꯥꯛ ꯇꯥꯅ ꯆꯤꯡꯃꯥꯏ ꯑꯗꯨꯗ ꯇꯨꯝꯂꯤ꯫ ꯂꯣꯡꯂꯒꯅꯤꯀꯣ ꯇꯨꯝꯂꯤꯕꯗꯣ꯫ ꯃꯇꯝ ꯑꯁꯤꯗ ꯃꯍꯥꯛ ꯈꯨꯝꯅꯤꯡ ꯃꯪꯂꯥꯟ ꯆꯥꯝꯃꯈꯛ ꯃꯪꯂꯝꯃꯤ꯫ ꯃꯃꯪ ꯑꯁꯤꯗ ꯎꯔꯤꯕꯁꯤ ꯃꯤꯡꯂꯦꯟ ꯊꯋꯥꯏꯖꯥ ꯄꯥꯡꯊꯣꯏꯕ ꯑꯃꯗꯤ ꯃꯍꯥꯛꯀꯤ ꯂꯩꯈꯤꯗ꯭ꯔꯕꯤ, ꯃꯥꯕꯨ ꯄꯤꯛꯂꯤꯉꯩꯗꯒꯤ ꯌꯣꯛꯄꯤꯔꯛꯄꯤ ꯃꯃꯥ, ꯃꯈꯣꯏ ꯑꯅꯤ ꯎꯔꯝꯃꯤ꯫ ꯃꯃꯥ ꯃꯄꯥ ꯑꯅꯤꯃꯛꯁꯦ ꯃꯈꯨꯠ ꯁꯝꯅꯗꯦ, ꯑꯗꯨꯃꯛ ꯂꯦꯞꯇꯤ ꯂꯦꯞꯃꯤꯟꯅꯔꯤ꯫ ꯑꯗꯨꯒ ꯃꯆꯥ ꯑꯣꯏꯕ ꯃꯉꯣꯟꯗ ꯀꯔꯤꯒꯨꯝꯕ ꯄꯥꯎꯈꯨꯝ ꯀꯌꯥ ꯄꯨꯔꯕ ꯃꯤꯠꯌꯦꯡ ꯑꯃꯗ ꯌꯦꯡꯂꯤ꯫ ꯈꯪꯍꯧꯗ ꯃꯇꯝ ꯀꯨꯏꯅ ꯏꯃꯥ ꯏꯄꯥ ꯍꯥꯏꯗꯅ ꯊꯪꯅꯅ ꯋꯥꯍꯩ ꯑꯅꯤꯁꯤ ꯐꯥꯎꯕ ꯍꯥꯏꯈꯤꯗ꯭ꯔꯕ ꯂꯥꯏ ꯄꯔꯤ ꯑꯗꯨ ꯃꯤꯀꯨꯞꯁꯤꯗꯗꯤ ꯃꯪ ꯑꯣꯏ ꯇꯥꯏꯕꯪ ꯑꯣꯏ "ꯏꯃꯥ, ꯕꯥꯕꯥ" ꯍꯥꯏꯗꯨꯅ ꯃꯆꯤꯜ ꯑꯗꯨꯗ ꯁꯣꯜꯂꯤ꯫ ꯑꯁꯨꯝꯅ ꯂꯥꯏ ꯄꯔꯤꯅ ꯃꯆꯤꯜꯗ ꯍꯦꯛ ꯁꯣꯟꯈꯤꯕꯒ ꯈꯪꯍꯧꯗꯦ ꯃꯈꯣꯏꯅ ꯂꯩꯔꯤꯕ ꯃꯐꯝ ꯑꯁꯤꯗ ꯃꯩꯈꯨ ꯔꯪ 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 ꯍꯥꯏꯗꯨꯅ ꯀꯥꯕ ꯍꯧꯔꯛꯂꯤ꯫ ꯑꯗꯨꯒ ꯉꯧꯔꯣꯛ ꯉꯧꯕ ꯂꯥꯏ ꯁꯒꯣꯜ ꯑꯗꯨꯅ ꯆꯤꯡꯃꯥꯡ ꯑꯗꯨꯗ ꯂꯩꯔꯝꯕꯗꯣ ꯃꯈꯣꯡ ꯐꯗ꯭ꯔꯪ ꯐꯗ꯭ꯔꯪ ꯀꯥꯎꯔꯒ ꯁꯞꯇ꯭ꯔ ꯑꯃ ꯇꯧꯏ꯫ ꯊꯪꯅꯕ ꯃꯤꯀꯨꯞꯇ ꯎ ꯂꯦꯛꯄ ꯉꯥꯛꯇ ꯍꯧꯔꯕ ꯃꯐꯝ ꯑꯗꯨꯗꯒꯤ ꯈꯣꯌꯨꯝ ꯐꯠꯇꯕ ꯌꯥꯏꯇꯝꯕꯒꯤ ꯃꯨꯁꯤꯟ ꯃꯨꯔꯕ ꯁꯒꯣꯜ ꯑꯗꯨ ꯐ꯭ꯔꯪ ꯂꯥꯎꯅ ꯆꯣꯡꯊꯣꯔꯛꯂꯦ꯫ ꯌꯥꯏꯇꯝꯕꯗꯨꯗꯤ ꯌꯥꯎꯗꯦ꯫ ꯑꯗꯨꯒ ꯉꯧꯔꯣꯛ ꯉꯧꯔꯕ ꯂꯥꯏ ꯁꯒꯣꯜ ꯑꯗꯨꯒꯤ ꯃꯥꯏꯀꯩ ꯇꯝꯅ ꯆꯦꯟꯁꯤꯜꯂꯛꯏ꯫ ꯁꯒꯣꯜ ꯑꯅꯤꯃꯛꯁꯤ ꯑꯀꯤꯕꯒꯤ ꯃꯁꯛ ꯃꯑꯣꯡ ꯑꯃꯅꯤ ꯍꯧꯖꯤꯛ ꯂꯧꯔꯛꯂꯤꯕꯁꯤ꯫ ꯁꯞꯇ꯭ꯔ ꯈꯣꯡꯃꯥꯡ ꯑꯗꯨꯅ ꯂꯩꯕꯥꯛꯇ ꯁꯟ ꯏꯔꯣꯏꯒꯨꯝꯅ ꯒ꯭ꯔꯪ ꯒ꯭ꯔꯪ ꯍꯥꯏꯗꯨꯅ ꯀꯥꯎꯔꯒ ꯂꯩꯕꯥꯛ ꯑꯗꯨ ꯍꯣꯠꯂꯤ꯫ ꯑꯗꯨꯒ ꯑꯅꯤꯃꯛꯇꯣ ꯆꯦꯟꯁꯤꯟꯅꯔꯦ ꯍꯥꯏꯔꯒ ꯃꯀꯣꯛꯀ ꯃꯀꯣꯛꯀ ꯋꯥꯏꯁꯤꯟꯅꯗꯨꯅ ꯃꯈꯣꯡ ꯈꯣꯡꯃꯥꯡꯗꯨ ꯊꯥꯡꯒꯠ ꯊꯥꯡꯒꯠꯇꯅ ꯀꯥꯎꯊꯠꯅꯔꯤ꯫ ꯑꯅꯤꯃꯛ ꯂꯥꯏꯒꯤ ꯁꯒꯣꯜ ꯉꯥꯛꯇꯅꯤ꯫ ꯑꯃꯅ ꯃꯨꯁꯤꯟ ꯃꯨꯕ, ꯑꯃꯅ ꯉꯧꯔꯣꯛ ꯉꯧꯕ꯫ ꯑꯗꯨꯕꯨ ꯂꯥꯏ ꯁꯒꯣꯜ ꯑꯉꯧꯕꯁꯤꯗꯤ ꯑꯌꯨꯛ ꯅꯨꯡꯊꯤꯜꯒꯤ ꯃꯇꯝꯗ ꯃꯄꯥꯡꯒꯜ ꯍꯦꯟꯅ ꯀꯟꯕꯒꯤ ꯋꯥꯅꯤ꯫ ꯅꯨꯃꯤꯗꯥꯡ ꯑꯃꯝꯕꯅ ꯂꯥꯡꯒꯣꯏ ꯆꯟꯈ꯭ꯔꯕ ꯃꯇꯝꯗꯗꯤ ꯌꯥꯏꯇꯝꯕꯒꯤ ꯁꯒꯣꯜ ꯑꯃꯨꯕꯁꯤꯅ ꯍꯦꯟꯅ ꯃꯄꯥꯡꯒꯜ ꯌꯥꯝꯅ ꯊꯣꯏꯅ ꯍꯦꯜꯂꯤ꯫ ꯑꯅꯤꯃꯛꯁꯤ ꯊꯦꯡꯅꯕ ꯌꯥꯗꯦ, ꯎꯅꯕ ꯌꯥꯗꯦ꯫ ꯑꯃꯅ ꯑꯃꯅꯁꯨ ꯍꯟꯅꯗꯦ, ꯑꯃꯅ ꯑꯃꯅꯁꯨ ꯎꯁꯤꯠꯅꯗꯦ꯫ ꯑꯗꯨꯅ ꯑꯅꯤ ꯑꯁꯤꯒꯤ ꯂꯝꯕꯥꯅꯕ ꯍꯧꯔꯛꯏ꯫ ꯃꯈꯣꯏ ꯑꯅꯤꯒꯤ ꯑꯀꯟꯕ ꯂꯝꯕꯥ ꯑꯁꯤꯗ ꯃꯥꯂꯦꯝ ꯂꯩꯃꯥꯏꯒ ꯊꯛ ꯊꯛ ꯅꯤꯛꯄꯅꯤ꯫ ꯁꯤ ꯈꯛꯇꯁꯨ ꯅꯠꯇꯅ ꯌꯥꯏꯇꯝꯒꯤ ꯂꯥꯏꯒꯤ ꯂꯥꯏꯔꯤꯛ ꯂꯩꯔꯤꯕ ꯀꯣꯡꯀꯨꯠꯇꯨꯗꯒꯤ ꯈꯨꯠꯁꯥ ꯀꯌꯥꯁꯨ ꯊꯤꯟꯗꯣꯔꯛꯅ ꯑꯀꯤꯕ ꯁꯞꯇ꯭ꯔ ꯀꯌꯥ ꯄꯨꯔꯕ ꯈꯣꯟꯖꯦꯜ ꯀꯌꯥꯁꯨ ꯅꯤꯜꯂꯔꯤ꯫ ꯁꯣꯝꯗ ꯈ꯭ꯔꯨꯛ ꯈ꯭ꯔꯨꯛ ꯅꯥꯈꯣꯛꯂꯒ ꯃꯆꯤꯟꯗ ꯂꯦꯞꯄ ꯂꯩꯇꯅ "ꯏꯃꯥ ꯄꯥꯕ, ꯏꯃꯥ ꯄꯥꯕ" ꯍꯥꯏꯗꯨꯅ ꯁꯣꯜꯂꯤꯕ ꯂꯥꯏ ꯄꯔꯤ ꯃꯗꯨ ꯐꯥꯎꯕ ꯇꯥꯕ ꯅꯠꯇꯦ꯫ ꯑꯗꯨꯃꯛ ꯃꯪꯂꯥꯟ ꯑꯃꯗ ꯇꯥꯎꯗꯨꯅ ꯂꯩꯔꯤ꯫ ꯃꯍꯤꯡꯂꯦꯟ ꯊꯋꯥꯏꯁꯦ ꯄꯥꯡꯊꯣꯏꯕ ꯃꯍꯥꯛꯀꯤ ꯆꯥꯎꯔꯕ ꯃꯇꯤꯛ ꯃꯌꯥꯏ ꯂꯩꯔꯕ ꯂꯩ ꯑꯗꯨ ꯃꯔꯦꯡꯕꯥꯜ ꯑꯗꯨꯗ ꯊꯥꯡꯒꯠꯈ꯭ꯔꯦ ꯍꯥꯏꯔꯒ ꯑꯁꯨꯝꯅ ꯃꯆꯥꯅꯤꯄꯥ ꯂꯥꯏ ꯄꯔꯤꯗ ꯍꯥꯏꯔꯛꯂꯝꯃꯤ, "ꯏꯄꯥꯒꯤ ꯏꯕꯨꯡꯉꯣ ꯂꯥꯏ ꯄꯔꯤ, ꯅꯍꯥꯛꯅ ꯍꯧꯖꯤꯛ ꯂꯩꯔꯤꯕ ꯃꯐꯝ ꯑꯁꯤꯗꯒꯤ ꯌꯥꯝꯅ ꯊꯨꯅ ꯅꯍꯥꯛ ꯅꯌꯨꯝ ꯃꯣꯡꯕ ꯅꯔꯥꯟꯌꯥꯏꯗ ꯍꯟꯅꯅꯕ ꯇꯧꯍꯧꯔꯣ꯫ ꯅꯍꯥꯛꯅ ꯈꯪꯒꯗꯕꯗꯤ ꯏꯄꯥ ꯏꯕꯨꯡꯉꯣ, ꯅꯍꯥꯛ ꯈꯨꯗꯣꯡꯊꯤꯕꯅ ꯂꯥꯡꯒꯣꯏ ꯆꯟꯗꯨꯅ ꯂꯩꯔꯕꯅꯤ꯫ ꯃꯐꯝ ꯑꯁꯤꯗ ꯂꯩꯔꯕꯁꯨ ꯅꯍꯥꯛ ꯈꯨꯗꯣꯡꯊꯤꯕꯗꯤ ꯁꯣꯏꯗꯅ ꯇꯥꯔꯒꯅꯤ꯫ ꯑꯗꯨꯒ ꯅꯍꯥꯛꯀꯤ ꯅꯈꯨꯜ ꯈꯨꯟꯇꯦꯛ ꯈꯨꯜꯗ ꯍꯜꯂꯔꯕ ꯇꯥꯔꯕꯁꯨ ꯈꯨꯗꯣꯡꯊꯤꯕ ꯑꯃꯅ ꯉꯥꯏꯗꯨꯅ ꯂꯩꯔꯕꯅꯤ꯫ ꯑꯗꯨꯕꯨ ꯅꯍꯥꯛꯅ ꯃꯐꯝ ꯑꯁꯤꯗ ꯂꯩꯕꯗꯒꯤ ꯅꯌꯨꯝ ꯃꯣꯡꯕ ꯅꯔꯥꯟꯌꯥꯏ ꯅꯈꯨꯜꯗ ꯂꯩꯕꯅ ꯅꯈꯨꯟꯖꯥ ꯃꯌꯥꯝꯒꯤꯁꯨ ꯌꯥꯏꯐꯕ ꯍꯥꯏꯕꯗꯨ ꯑꯣꯏꯒꯅꯤ꯫ ꯅꯤꯡꯊꯧ ꯐꯝꯕꯥꯜ ꯁꯤꯜꯂꯣ ꯍꯥꯏꯗꯨꯅ ꯂꯩꯀꯣ ꯏꯄꯥꯅꯤ" ꯍꯥꯏꯗꯨꯅ ꯍꯥꯏ꯫ ꯃꯃꯥ ꯃꯇꯝ ꯀꯨꯏꯅ ꯂꯨꯈ꯭ꯔꯥꯕꯤꯁꯤꯡꯗ ꯆꯜꯂꯔꯕꯤ ꯃꯄꯥꯅ ꯍꯨꯟꯗꯣꯛꯂꯝꯂꯤꯕꯤ ꯑꯗꯨꯅꯁꯨ ꯑꯁꯨꯝꯅ ꯂꯥꯏ ꯄꯔꯤꯒꯤ ꯃꯐꯝꯗ ꯌꯥꯋꯥ ꯄꯥꯎ ꯁꯥꯔꯛꯂꯝꯃꯤ꯫ "ꯏꯃꯥꯒꯤ ꯏꯕꯨꯡꯉꯣ ꯂꯥꯏ ꯄꯔꯤ, ꯍꯧꯔꯣ, ꯇꯥꯏꯕꯪ ꯀꯅꯥꯕꯨ ꯉꯥꯏꯅ, ꯀꯅꯥꯒꯤ ꯃꯇꯦꯡꯕꯨ ꯅꯤꯅ ꯅꯍꯥꯛꯅ ꯃꯐꯝ ꯑꯗꯨꯗ ꯅꯤꯡꯉꯥꯏꯗꯅ ꯌꯥꯇꯥꯗꯨꯅ ꯂꯩꯔꯤꯕꯅꯣ? ꯍꯧꯒꯠꯂꯣ ꯏꯄꯥꯔꯤ, ꯍꯧꯒꯠꯂꯣ꯫ ꯂꯥꯏꯖꯦ ꯈꯤꯛꯐꯦꯡ ꯆꯥꯏꯔꯛꯇ꯭ꯔꯤꯉꯩ ꯃꯇꯝ ꯃꯐꯝ ꯑꯁꯤꯕꯨ ꯊꯥꯗꯣꯛꯂꯝ ꯆꯤꯡꯃꯥꯡ ꯑꯁꯣꯝꯗ ꯀꯨꯝꯊꯔꯕꯤ ꯅꯣꯡꯆꯨꯞ ꯆꯤꯡꯈꯥ ꯑꯁꯣꯝꯗ ꯀꯨꯝꯊꯔꯦ ꯍꯥꯏꯔꯒ ꯅꯈꯣꯡꯅ ꯆꯨꯝꯇꯤꯡꯅ ꯅꯈꯨꯜ ꯌꯧꯗ꯭ꯔꯤꯐꯥꯎ ꯆꯠꯂꯨ꯫ ꯂꯝꯕꯤ ꯑꯃꯠꯇ ꯐꯥꯏꯒꯅꯨ, ꯀꯅꯥꯅ ꯉꯥꯡꯉꯤ ꯇꯥꯒꯅꯨ, ꯀꯅꯥ ꯎꯔꯦ ꯂꯩꯊꯣꯛꯀꯅꯨ, ꯆꯨꯝꯅ ꯆꯠꯂꯨ, ꯅꯈꯨꯜ ꯁꯣꯏꯗꯅ ꯇꯥꯒꯅꯤ ꯏꯄꯥꯔꯤ" ꯍꯥꯏꯗꯅ ꯍꯥꯏꯔꯛꯂꯤ꯫ ꯃꯗꯨꯗꯒꯤ ꯂꯥꯏ ꯄꯔꯤ ꯍꯥꯏꯗꯅ ꯃꯃꯥꯏꯗꯣ ꯂꯩ ꯂꯩꯗꯅ ꯑꯃꯨꯛ ꯑꯃꯨꯛ ꯃꯃꯥ ꯃꯄꯥ ꯁꯣꯜꯂꯝꯕꯗꯨꯗꯒꯤ ꯇꯣꯛꯈ꯭ꯔꯦ꯫ ꯊꯪꯅꯕ ꯃꯤꯀꯨꯞꯇ ꯀꯗꯥꯏ ꯋꯥꯏꯗꯒꯤꯅꯣ ꯈꯪꯗꯦ, ꯅꯣꯡꯁꯨ ꯃꯪꯕ ꯅꯠꯇꯦꯀꯣ, ꯀꯟꯅ ꯀ꯭ꯔꯦꯛ ꯂꯥꯎꯅ ꯅꯣꯡ ꯈꯥꯛꯂꯛꯂꯦ꯫ ꯃꯗꯨꯗꯒꯤ ꯈꯪꯕꯣꯏ ꯀꯩꯕꯣꯏ ꯂꯥꯏ ꯄꯔꯤ ꯃꯍꯥꯛꯄꯨ ꯍꯧꯗꯣꯛꯄ ꯑꯣꯏ ꯊꯣꯛꯂꯕ꯭ꯔꯥ ꯈꯪꯗꯦ, ꯐꯛ ꯂꯥꯎꯅ ꯃꯤꯀꯞ ꯊꯣꯔꯛꯂꯦ꯫ ꯅꯤꯡꯁꯥꯁꯨꯔ ꯃꯄꯤ ꯍꯣꯜꯂꯤ꯫ ꯃꯍꯥꯛ ꯍꯧꯖꯤꯛ ꯐꯥꯎꯕ ꯇꯥꯗ꯭ꯔꯤꯀꯣ, ꯁꯒꯣꯜꯅ ꯀꯟꯅ ꯀꯟꯅ ꯈꯣꯡꯗꯨꯅ ꯆꯤꯡꯃꯥꯡ ꯑꯗꯨꯗ ꯍꯦꯛꯇ ꯑꯃꯒ ꯑꯃꯒ ꯂꯝꯕꯥꯅꯔꯤꯕꯗꯣ, ꯑꯉꯝ ꯇꯥꯟꯅꯔꯤꯕꯗꯣ꯫ ꯁꯒꯣꯜ ꯃꯨꯁꯤꯟ ꯃꯨꯕꯤꯗꯨꯁꯨ ꯃꯇꯤꯛ ꯃꯌꯥꯏ ꯀꯌꯥ ꯐꯨꯗꯣꯛꯂꯒ ꯑꯉꯧꯕ ꯁꯒꯣꯜ ꯑꯁꯤꯕꯨ ꯃꯥꯏꯊꯤꯕ ꯄꯤꯅꯕ ꯍꯥꯏꯗꯅ ꯍꯣꯠꯅꯔꯤ꯫ ꯃꯁꯤꯒ ꯆꯞ ꯃꯥꯟꯅꯅ ꯑꯉꯧꯕ ꯁꯒꯣꯜ ꯑꯗꯨꯁꯨ ꯃꯇꯤꯛ ꯃꯌꯥꯏ ꯀꯌꯥ ꯐꯨꯗꯣꯛꯂꯦ ꯍꯥꯏꯔꯒ ꯍꯣꯠꯅꯔꯤ꯫ ꯑꯗꯨꯕꯨ ꯃꯨꯁꯤꯟ ꯃꯨꯔꯕ ꯌꯥꯏꯇꯝꯒꯤ ꯂꯥꯏ ꯁꯒꯣꯜ ꯑꯁꯤꯅꯗꯤ ꯃꯄꯥꯡꯒꯜ ꯀꯟꯕ ꯑꯁꯨꯛꯀꯤ ꯃꯇꯤꯛ ꯍꯦꯜꯂꯤ꯫ ꯉꯥꯏꯍꯥꯛꯀꯤ ꯃꯇꯨꯡꯗ ꯇꯔꯪ ꯃꯔꯪ ꯃꯪꯂꯥꯟ ꯑꯗꯨꯗ ꯃꯤꯀꯞ ꯊꯣꯔꯛꯂꯗꯨ ꯐꯥꯎꯕ ꯇꯥꯎꯔꯒ ꯂꯩꯔꯨꯔꯕ ꯃꯍꯥꯛ ꯑꯗꯨ ꯍꯧꯖꯤꯛꯇꯤ ꯃꯃꯤꯠ ꯈꯪꯁꯤꯡ ꯁꯤꯡꯂꯦ꯫ ꯃꯃꯤꯠ ꯁꯤꯡꯂꯛꯄ ꯃꯇꯝꯗ ꯇꯥꯔꯛꯂꯤ꯫ ꯃꯃꯥꯏꯗꯨ ꯂꯩꯊꯣꯛꯂꯒ ꯌꯦꯡꯂꯨꯕ ꯃꯇꯝꯗ ꯍꯦꯛꯇ ꯉꯧꯔꯣꯛ ꯉꯧꯅ ꯃꯉꯥꯜ ꯐꯨꯗꯣꯛꯅ ꯂꯥꯏ ꯁꯒꯣꯜ ꯑꯗꯨꯒ, ꯑꯗꯨꯒ ꯃꯨꯁꯤꯟ ꯃꯨꯔꯕ ꯌꯥꯏꯇꯝꯒꯤ ꯁꯒꯣꯜ ꯑꯗꯨꯒ ꯑꯅꯤꯗꯨ ꯂꯝꯕꯥꯅꯔꯤꯕ꯫ ꯇꯁꯦꯡꯅꯃꯛꯀꯤ ꯍꯥꯏꯔꯕꯗꯤ ꯂꯥꯏ ꯁꯒꯣꯜ ꯑꯉꯧꯕꯁꯤꯅ ꯃꯐꯝ ꯑꯁꯤ ꯇꯝꯅ ꯂꯥꯏ ꯄꯔꯤ ꯄꯨꯔꯛꯂꯤꯕꯒꯤ ꯃꯔꯝꯗꯤ ꯃꯍꯥꯛꯀꯤꯁꯨ ꯌꯥꯏꯇꯝꯕꯒꯨꯝꯅ ꯂꯥꯏ ꯄꯔꯤꯁꯤꯕꯨ ꯃꯍꯥꯛꯀꯤ ꯃꯄꯨ ꯑꯣꯏꯍꯟꯅꯤꯡꯏ꯫ ꯌꯥꯏꯇꯝꯕꯁꯤꯅ ꯂꯥꯏ ꯁꯒꯣꯜ ꯑꯃꯨꯕꯤꯁꯤꯒꯤ ꯃꯊꯛꯇ ꯇꯣꯡꯅ, ꯂꯥꯏ ꯁꯒꯣꯜ ꯑꯉꯧꯕ ꯃꯍꯥꯛꯀꯤ ꯃꯊꯛꯇꯅ ꯂꯥꯏ ꯄꯔꯤ ꯑꯁꯤ ꯇꯣꯡꯍꯟꯅ ꯃꯈꯣꯏ ꯑꯅꯤ ꯂꯝꯕꯥꯅꯕꯗꯣ ꯃꯍꯥꯛꯅ ꯄꯥꯝꯕꯗꯒꯤ ꯃꯇꯝ ꯀꯨꯏꯅ ꯃꯇꯤꯛ ꯃꯌꯥꯏ ꯂꯩꯔꯕ ꯃꯤꯑꯣꯏ ꯑꯃꯈꯛ ꯃꯍꯥꯛꯅ ꯊꯤꯗꯨꯅ ꯂꯥꯛꯂꯤꯕꯗꯣ ꯂꯥꯏ ꯄꯔꯤꯁꯤ ꯑꯣꯏꯔꯒꯅꯤ ꯈꯟꯗꯨꯅ ꯉꯧꯔꯨꯅꯕꯤ ꯁꯒꯣꯜ ꯑꯗꯨꯒꯤ ꯃꯃꯥꯡ ꯊꯥꯅ ꯃꯍꯥꯛꯅ ꯂꯥꯏ ꯄꯔꯤꯁꯤꯕꯨ ꯅꯥꯎꯁꯨꯝꯗꯨꯅ ꯄꯨꯔꯒ ꯂꯥꯛꯈꯤꯕꯅꯤ꯫ ꯑꯗꯨꯕꯨ ꯃꯁꯤ ꯄꯨꯝꯅꯃꯛ ꯑꯔꯦꯝꯕꯗ ꯇꯥꯒꯗꯧꯔꯤꯕ꯭ꯔꯥ? ꯑꯅꯤ ꯑꯗꯣ ꯂꯦꯞꯄ ꯂꯩꯇꯅ ꯀꯥꯎꯊꯠꯅꯔꯤ, ꯑꯃꯒ ꯑꯃꯒ ꯁꯨꯗꯠꯅꯔꯤ꯫ ꯁꯤ ꯈꯛꯇꯁꯨ ꯅꯠꯇꯅ ꯇꯣꯉꯥꯟꯕ ꯂꯥꯡꯑꯣ ꯂꯥꯡꯗꯥꯏ ꯀꯌꯥ ꯄꯨꯊꯣꯛꯇꯨꯅ ꯁꯒꯣꯜ ꯑꯅꯤꯁꯤꯒꯤ ꯃꯇꯤꯛ ꯃꯌꯥꯏꯅ ꯆꯥꯡꯗꯝꯅꯔꯤ꯫ ꯃꯇꯝ ꯑꯁꯤꯗ ꯈꯪꯍꯧꯗ ꯃꯃꯪꯗ ꯍꯥꯏꯈꯤꯕ ꯄꯨꯝꯅꯃꯛ ꯃꯃꯥꯅ ꯇꯝꯂꯝꯕ, ꯃꯄꯥꯅ ꯍꯥꯏꯔꯝꯕꯗꯨ ꯅꯤꯡꯁꯤꯡꯂꯛꯇꯨꯅ ꯂꯥꯏ ꯄꯔꯤ ꯅꯣꯡꯄꯣꯛ ꯆꯤꯡꯈꯥ ꯁꯣꯝꯗ ꯀꯨꯝꯊꯕꯒꯤ ꯃꯍꯨꯠꯇ ꯅꯣꯡꯆꯨꯞ ꯆꯤꯡꯈꯥ ꯁꯣꯝꯗ ꯀꯨꯝꯊꯅꯅꯕꯒꯤꯗꯃꯛꯇ ꯈꯣꯡꯂꯩ ꯊꯨꯅ ꯃꯍꯥꯛ ꯅꯤꯡꯁꯥꯁꯨꯔ ꯃꯄꯤ ꯍꯣꯟꯅ ꯃꯈꯩ ꯂꯥꯛꯂꯦ꯫ ꯑꯗꯨꯒ ꯃꯍꯥꯛꯅ ꯍꯧꯖꯤꯛ ꯀꯗꯥꯏꯋꯥꯏꯗꯅꯣ ꯀꯨꯝꯊꯔꯛꯀꯗꯧꯔꯤꯕꯁꯤ ꯍꯥꯏꯔꯕ ꯃꯇꯝꯗ ꯆꯤꯡꯈꯥ ꯂꯣꯛꯈꯥ ꯑꯃꯗꯤ ꯇꯥꯒꯗꯧꯔꯤꯕꯅꯤꯀꯣ꯫ ꯃꯝꯂꯕꯅꯤꯅ ꯃꯥꯏꯀꯩ ꯑꯁꯣꯝꯗꯅ ꯎꯔꯨꯝꯑꯣꯏ ꯀꯩꯑꯣꯏ ꯃꯔꯨꯝ ꯇꯥꯔꯒ ꯂꯩꯔꯕꯅꯤꯅ ꯅꯣꯡꯆꯨꯞ ꯆꯤꯡꯈꯥ ꯑꯁꯣꯝꯗ ꯂꯣꯛ ꯑꯃꯈꯛ ꯂꯩ ꯍꯥꯏꯕꯗꯤ ꯈꯪꯕ ꯅꯠꯇꯦ꯫ ꯂꯣꯛ ꯑꯁꯤ ꯍꯩꯅ ꯁꯤꯡꯅ ꯂꯥꯟꯗ꯭ꯔꯕꯗꯤ ꯂꯣꯛꯆꯞ ꯑꯣꯏꯅ ꯇꯧꯕꯅꯤꯅ ꯃꯍꯥꯛ ꯃꯇꯝ ꯀꯨꯏꯅ ꯃꯐꯝ ꯑꯁꯤꯗꯒꯤ ꯀꯥꯈꯠꯂꯛꯄ ꯑꯋꯥꯕ ꯑꯃ ꯑꯣꯏꯒꯗꯧꯔꯤꯕꯅꯤ꯫ ꯂꯣꯛꯆꯞꯅꯦ ꯍꯥꯏꯖꯗꯨꯅꯁꯨ ꯃꯔꯤꯜ ꯁꯥꯡꯅ ꯂꯩꯈꯤꯕ ꯅꯠꯇꯦ꯫ ꯂꯥꯏ ꯄꯔꯤꯅ ꯀꯨꯝꯊꯔꯛꯂꯤꯕ ꯅꯣꯡꯆꯨꯞ ꯃꯥꯏꯀꯩ ꯑꯁꯤꯗ ꯑꯗꯨꯃꯛ ꯈꯖꯤꯛꯇꯪ ꯂꯩꯕꯒꯤ ꯋꯥꯅꯤ꯫ ꯏꯁꯝ ꯁꯝꯅ ꯍꯥꯏꯔꯕꯗ ꯂꯩꯀ꯭ꯔꯛꯀꯨꯝꯕꯅꯤ꯫ ꯌꯥꯝꯅ ꯂꯨꯊꯅ ꯆꯞ ꯉꯝꯅ ꯂꯩꯈ꯭ꯔꯤꯕ ꯃꯔꯤꯜ ꯑꯣꯏꯅ ꯂꯩꯕ ꯂꯣꯛꯆꯞ ꯅꯠꯇꯦ꯫ ꯂꯥꯏ ꯄꯔꯤ ꯐꯔꯞ ꯐꯔꯞ ꯃꯥꯟ ꯍꯥꯊꯨ ꯍꯥꯊꯨꯅ ꯆꯤꯡꯈꯥ ꯑꯁꯣꯝꯗ ꯆꯦꯟꯊꯔꯛꯄꯅꯤ꯫ ꯇꯞꯅꯒ ꯀꯨꯝꯊꯔꯛꯄ ꯅꯠꯇꯦꯀꯣ꯫ ꯑꯗꯨ ꯃꯈꯣꯡ ꯖꯔ ꯖꯔ ꯍꯥꯏꯗꯨꯅ ꯅꯥꯟꯊꯈ꯭ꯔꯦ꯫ ꯂꯣꯛꯆꯞ ꯑꯗꯨꯗ ꯇꯥꯁꯤꯟꯒꯗꯕ ꯈꯖꯤꯛꯇ ꯉꯥꯏꯔꯕ ꯃꯇꯝꯗ ꯃꯍꯥꯛꯀꯤ ꯃꯈꯨꯠ ꯌꯦꯠ ꯊꯪꯕꯗꯨꯅ ꯂꯣꯛꯆꯞ ꯑꯗꯨꯒꯤ ꯂꯣꯛꯄꯥꯜ ꯇꯥꯞ ꯂꯥꯎꯅ ꯂꯥꯝꯂꯒ ꯃꯈꯨꯠ ꯑꯗꯨꯅ ꯐꯥꯍꯧꯔꯦ꯫ ꯃꯗꯨꯗꯒꯤ ꯃꯍꯥꯛ ꯎꯆꯤꯟ ꯅꯥꯆꯤꯟꯅ ꯂꯣꯛꯈꯥ ꯂꯣꯛꯆꯞ ꯑꯁꯣꯝꯗ ꯇꯥꯍꯧꯒꯗꯕꯗꯒꯤ ꯉꯥꯛꯊꯣꯛꯍꯧꯔꯦ꯫ ꯅꯤꯡꯁꯥ ꯁꯣꯔ ꯃꯄꯤ ꯍꯣꯟꯅ ꯂꯥꯏ ꯄꯔꯤ ꯁꯤꯔꯝꯒꯅꯤꯗ ꯍꯥꯏꯗꯨꯅ ꯃꯆꯤꯜ ꯑꯗꯣꯝꯗꯁꯨ ꯁꯨꯝꯅ ꯇꯧꯔꯤꯉꯩ ꯆꯩꯔꯛꯇ ꯃꯍꯥꯛꯅ ꯍꯧꯖꯤꯛꯇ ꯂꯩꯔꯝꯕ ꯆꯤꯡꯗꯣꯜ ꯑꯗꯨꯗ ꯌꯥꯏꯇꯝꯕ ꯃꯀꯣꯛ ꯌꯥꯎꯗ꯭ꯔꯕ ꯃꯈꯨꯠꯇ ꯊꯥꯡꯁꯥꯡ ꯄꯥꯏꯕꯗꯨ ꯂꯦꯞꯄꯒ ꯂꯩꯔꯤꯕꯗꯨ ꯎꯔꯦ꯫ ꯃꯍꯥꯛꯀꯤ ꯁꯒꯣꯜ ꯑꯃꯨꯕꯤꯁꯤꯒ ꯂꯥꯏ ꯁꯒꯣꯜ ꯑꯉꯧꯕꯗꯨꯒ ꯂꯝꯕꯥꯅꯕꯗ ꯃꯍꯥꯛ ꯀꯩꯗꯧꯅꯨꯡꯗ ꯌꯥꯎꯕ ꯌꯥꯗꯦ꯫ ꯃꯔꯝꯗꯤ ꯃꯍꯥꯛꯀꯤ ꯂꯝꯕꯥ ꯑꯣꯏꯒꯗꯧꯔꯤꯕ ꯂꯥꯏ ꯁꯒꯣꯜ ꯑꯁꯤꯒꯤ ꯊꯧꯕꯨ ꯍꯥꯏꯕꯗꯨꯃ ꯂꯩꯇ꯭ꯔꯤ꯫ ꯂꯥꯏ ꯁꯒꯣꯜꯁꯤꯒꯤ ꯊꯧꯕꯨ ꯑꯣꯏꯅꯅꯕꯒꯤꯗꯃꯛꯇ ꯂꯥꯏ ꯄꯔꯤ ꯑꯁꯤꯕꯨ ꯄꯨꯗꯨꯅ ꯂꯥꯛꯂꯤꯕꯗꯤ ꯍꯥꯏꯕꯗꯨ ꯃꯍꯥꯛꯅ ꯈꯪꯕꯅ ꯃꯍꯥꯛ ꯂꯦꯞꯂꯒ ꯃꯉꯣꯟ ꯃꯥꯏꯀꯩ ꯇꯝꯅ ꯑꯣꯜꯂꯛꯂꯤ꯫ ꯃꯗꯨ ꯎꯕꯗ ꯂꯥꯏ ꯄꯔꯤꯁꯨ ꯈꯪꯂꯤ, ꯃꯤꯍꯨꯜ ꯊꯥꯍꯨꯜꯒ ꯆꯦꯟꯈꯠꯈ꯭ꯔꯦ꯫ ꯃꯁꯤ ꯌꯥꯏꯇꯝꯕꯅꯤ ꯍꯥꯏ꯫ ꯊꯪꯅꯕ ꯃꯤꯀꯨꯞꯇ ꯃꯁꯤꯡꯒ ꯐꯨꯗꯣꯛꯂꯦ ꯍꯥꯏꯔꯒ ꯐ꯭ꯔꯪ ꯂꯥꯎꯅ ꯂꯣꯛꯄꯥꯜ ꯑꯗꯣꯝꯗ ꯀꯥꯈꯠꯂꯛꯂꯦ ꯍꯥꯏꯔꯒ ꯂꯣꯛꯆꯞ ꯑꯁꯤꯕꯨ ꯃꯍꯥꯛ ꯍꯥꯏꯐꯦꯠꯇꯪ ꯀꯨꯟꯊꯔꯒ ꯐꯜ ꯂꯥꯎꯅ ꯆꯣꯡꯈꯤ꯫ ꯆꯥꯅꯃꯛꯀꯤ ꯂꯣꯛꯆꯞ ꯑꯗꯣ ꯃꯍꯥꯛ ꯋꯥꯡꯃ ꯁꯣꯝꯗ ꯆꯣꯡꯕ ꯉꯝꯈ꯭ꯔꯦ꯫ ꯃꯇꯝ ꯑꯁꯤꯗ ꯈꯪꯍꯧꯗ ꯆꯤꯡꯗꯣꯜ ꯑꯁꯣꯝꯗ ꯂꯦꯞꯂꯝꯕ ꯌꯥꯏꯇꯝꯕꯗꯨꯁꯨ ꯃꯩꯈꯣꯏ ꯃꯅꯤꯜ ꯂꯣꯏ ꯃꯥꯡꯈꯤꯔꯝꯃꯤ꯫ ꯈꯨꯗꯛꯇ ꯃꯍꯥꯛ ꯃꯈ꯭ꯌꯥ ꯁꯤꯛꯂꯦ ꯍꯥꯏꯔꯒ ꯃꯃꯥꯅ ꯇꯥꯛꯂꯛꯈꯤꯕꯒꯤ ꯃꯥꯏꯀꯩ ꯇꯝꯅ ꯆꯨꯝꯗ꯭ꯔꯤꯡꯅ ꯂꯝꯕꯤ ꯑꯁꯤ ꯆꯠꯀꯗꯕꯅꯤ ꯍꯥꯏꯗꯅ ꯆꯨꯝꯗ꯭ꯔꯤꯡꯅ ꯂꯝꯕꯤ ꯑꯁꯣꯝꯗ ꯆꯦꯜꯂꯛꯂꯤ꯫ ꯊꯥꯕꯜꯒꯤ ꯃꯉꯥꯜ ꯈꯔ ꯈꯔ ꯎꯕꯗꯨꯅꯅꯤꯀꯣ ꯃꯍꯥꯛꯅ ꯆꯦꯜꯂꯛꯄ ꯉꯝꯂꯤꯕꯁꯤꯁꯨ꯫ ꯄꯨꯡꯃꯝ ꯃꯝꯂꯝꯂꯕꯗꯤ ꯃꯍꯥꯛꯁꯨ ꯈꯨꯗꯣꯡꯊꯤꯕ ꯇꯥꯒꯗꯧꯔꯤꯕꯅꯤ꯫ ꯃꯔꯥꯏꯕꯛ ꯐꯕꯅ ꯂꯥꯏ ꯄꯔꯤ ꯆꯤꯡ ꯑꯗꯨꯗꯒꯤ ꯐꯅꯌꯥꯝꯗꯤ ꯂꯥꯞꯊꯣꯛꯈꯤꯔꯝꯃꯤ꯫ ꯅꯥꯀꯜ ꯑꯃꯔꯣꯝꯗꯅ ꯀꯝꯗꯧꯔꯤ? ꯀꯧꯕ꯭ꯔꯨ ꯆꯤꯡꯃꯥꯡ ꯑꯗꯨꯗꯅꯤ꯫ ꯑꯍꯤꯡꯒꯤ ꯃꯇꯝ ꯑꯁꯤꯗ ꯆꯤꯡꯃꯥꯡ ꯑꯗꯨꯗ ꯃꯈꯣꯏ ꯀꯟꯅ ꯊꯧꯅꯤꯖꯔꯤ꯫ ꯏꯕꯨꯙꯧ ꯀꯧꯕ꯭ꯔꯨ ꯃꯍꯥꯛꯀꯤ ꯃꯐꯝꯗ ꯕꯥꯔꯣꯒꯤ ꯄꯨꯡꯐꯝꯗ ꯃꯈꯣꯏꯅ ꯊꯧꯅꯤꯖꯔꯕꯗꯤ ꯁꯣꯏꯗꯅ ꯀꯨꯕꯤꯒꯅꯤ ꯈꯜꯂꯗꯨꯅ ꯂꯨꯈ꯭ꯔꯥꯕꯤ ꯃꯌꯥꯝ ꯑꯃꯗꯤ ꯑꯍꯜ ꯑꯣꯏꯔꯕ ꯌꯥꯎꯔꯤꯕꯗꯣ ꯃꯈꯣꯏ ꯄꯨꯝꯅꯃꯛ ꯃꯈꯨꯠ ꯂꯣꯟꯅꯔꯦ ꯍꯥꯏꯔꯒ ꯊꯧꯅꯤꯖꯔꯤꯕꯅꯤꯀꯣ꯫ ꯆꯤꯡ ꯑꯗꯨꯒꯤ ꯆꯤꯡꯃꯥꯡ ꯆꯞ ꯆꯥꯅꯗꯤ ꯆꯪꯁꯤꯟꯗ꯭ꯔꯤ, ꯈꯖꯤꯛꯇꯪ ꯂꯥꯞꯊꯣꯛꯂꯦ ꯍꯥꯏꯔꯒ ꯃꯐꯝ ꯑꯁꯤꯕꯨ ꯉꯥꯏꯅ ꯏꯕꯨꯙꯧ ꯃꯍꯥꯛꯀꯤ ꯑꯌꯥꯕ ꯌꯥꯎꯔꯕꯗꯤ ꯆꯪꯂꯒ ꯂꯩꯒꯗꯧꯔꯤꯕꯅꯤ꯫ ꯃꯗꯨꯃꯛꯅꯅꯤ ꯃꯈꯣꯏꯁꯤꯡꯅ ꯊꯧꯅꯤꯖꯔꯤꯕꯁꯤ꯫ ꯑꯗꯨꯕꯨ ꯀꯔꯤꯁꯨ ꯃꯈꯣꯏꯒꯤ ꯄꯥꯎꯈꯨꯝ ꯐꯪꯂꯝꯗꯦ꯫ ꯑꯗꯨꯕꯨ ꯃꯈꯣꯏꯅ ꯑꯗꯨꯛ ꯀꯟꯅ ꯈꯨꯔꯨꯝꯖꯔꯤꯕꯗꯨ ꯏꯕꯨꯙꯧ ꯀꯧꯕ꯭ꯔꯨ ꯃꯍꯥꯛꯅ ꯊꯧꯖꯥꯟꯕꯤꯔꯦ ꯍꯥꯏꯕꯒꯤ ꯀꯔꯤꯁꯨ ꯁꯃꯤꯜ ꯐꯪꯂꯛꯇ꯭ꯔꯕꯗ ꯃꯈꯣꯏꯁꯤꯡꯁꯨ ꯌꯥꯝꯅ ꯋꯥꯈꯜ ꯋꯥꯅꯔꯝꯃꯤ꯫ ꯃꯁꯤꯒꯤ ꯃꯍꯨꯠꯇ ꯏꯕꯨꯙꯧ ꯀꯧꯕ꯭ꯔꯨ ꯆꯤꯡꯗꯣꯜ ꯑꯁꯣꯝꯗꯒꯤ ꯀꯔꯤꯒꯨꯝꯕ ꯇꯥꯕꯗ ꯂꯥꯛꯁꯤꯟꯕ ꯋꯥꯔꯕ, ꯑꯀꯤꯕ ꯐꯪꯂꯕ, ꯇꯨ ꯆꯨꯡꯂꯕ ꯈꯣꯟꯖꯦꯜ ꯑꯃꯈꯛ ꯌꯦꯜꯂꯛꯏ꯫ ꯈꯣꯟꯖꯦꯜ ꯑꯁꯤ ꯀꯔꯤ ꯈꯣꯟꯖꯦꯜꯅꯣ ꯍꯥꯏꯔꯕ ꯃꯇꯝꯗ ꯆꯤꯡꯂꯥꯏꯅ ꯈꯣꯡꯕꯒꯤ ꯃꯈꯣꯜꯒꯨꯝꯅꯁꯨ ꯅꯥꯁꯣꯜ ꯄꯤꯛꯅꯁꯨ ꯇꯥꯏ꯫ ꯆꯤꯡꯗꯣꯜ ꯑꯁꯤꯗ ꯇꯣꯡꯗꯨꯅ ꯂꯩꯔꯦ ꯆꯥꯅꯃꯛꯀꯤ ꯆꯤꯡꯂꯥꯏ꯫ ꯆꯨꯝꯊꯥꯡ ꯆꯤꯡꯉꯣꯏ ꯉꯥꯡꯉꯣꯏꯕ ꯆꯤꯡꯂꯥꯏ ꯑꯗꯨꯅ ꯃꯁꯥ ꯐꯟꯗꯣꯛꯂꯦ ꯍꯥꯏꯔꯒ ꯆꯤꯡꯗꯣꯜ ꯑꯗꯨꯗ ꯇꯣꯡꯂꯒ ꯂꯩꯔꯤꯕꯁꯤ꯫ ꯃꯍꯥꯛꯅ ꯀꯔꯤꯒꯤ ꯆꯤꯡꯗꯣꯜ ꯑꯁꯤꯗ ꯇꯣꯡꯂꯨꯔꯤꯕ? ꯆꯥꯅꯃꯛꯀꯤ ꯏꯕꯨꯙꯧ ꯃꯍꯥꯛꯅ ꯂꯥꯡꯑꯣꯟ ꯂꯥꯡꯗꯥꯏ ꯂꯧꯔꯤꯕ꯭ꯔꯥ? ꯅꯠꯇꯦ꯫ ꯇꯁꯦꯡꯅ ꯆꯨꯝꯊꯥꯡ ꯆꯤꯡꯉꯣꯏ ꯉꯥꯡꯉꯣꯏꯕꯅꯤ꯫ ꯃꯍꯥꯛꯀꯤ ꯇꯥꯏꯕꯪ ꯃꯤꯑꯣꯏꯕ ꯑꯣꯟꯕ ꯉꯝꯕꯒꯤ ꯂꯥꯡꯑꯣꯟ ꯂꯥꯡꯗꯥꯏ ꯑꯃꯗꯤ ꯇꯥꯏꯕꯪ ꯃꯤꯑꯣꯏꯕꯒꯤ ꯂꯣꯟ ꯉꯥꯡꯕ ꯉꯝꯕꯒꯤ ꯃꯇꯤꯛ ꯃꯌꯥꯏꯁꯤ ꯏꯕꯨꯙꯧ ꯀꯧꯕ꯭ꯔꯨ ꯅꯍꯥꯛꯅ ꯂꯧꯊꯣꯛꯄꯤꯔꯣ ꯍꯥꯏꯗꯅ ꯃꯍꯥꯛ ꯃꯊꯛ ꯑꯁꯤꯗ ꯃꯍꯥꯛꯀꯤ ꯃꯁꯥ ꯄꯨꯝꯅꯃꯛ ꯃꯇꯨ ꯃꯃꯥꯟ ꯈꯤꯛꯊꯔꯦ ꯍꯥꯏꯔꯒ ꯏꯕꯨꯙꯧ ꯃꯉꯣꯟꯗ ꯊꯧꯅꯤꯖꯔꯤꯕꯅꯤ꯫ ꯇꯥꯏꯕꯪ ꯃꯤꯑꯣꯏꯕꯒꯤ ꯄꯨꯛꯅꯤꯡ ꯋꯥꯈꯜ ꯆꯦꯟꯕ, ꯇꯥꯏꯕꯪ ꯆꯤꯟꯖꯥꯛ ꯆꯥꯕ, ꯇꯥꯏꯕꯪ ꯃꯤꯑꯣꯏꯕ ꯂꯥꯡꯑꯣꯟ ꯂꯥꯡꯗꯥꯏ ꯂꯧꯕꯅ ꯃꯍꯥꯛꯀꯤ ꯋꯥꯈꯜ ꯑꯁꯤ ꯅꯨꯡꯅꯥꯡꯕ, ꯋꯥꯈꯜ ꯄꯨꯛꯅꯤꯡ ꯅꯨꯡꯉꯥꯏꯇꯕ ꯀꯌꯥ ꯑꯃ ꯄꯣꯛꯂꯛꯄꯗꯒꯤ ꯃꯁꯤ ꯑꯁꯨꯝ ꯏꯔꯣꯏꯅꯔꯒ ꯂꯩꯔꯕꯗꯤ ꯆꯤꯡꯂꯥꯏ ꯑꯃ ꯑꯣꯏꯅ ꯑꯩ ꯄꯥꯝꯗ꯭ꯔꯦ, ꯂꯧꯊꯣꯛꯄꯤꯔꯣ ꯍꯥꯏꯗꯅ ꯊꯧꯅꯤꯖꯈꯤꯕꯁꯤꯕꯨ ꯍꯟꯇꯣꯛꯆꯔꯤꯕꯅꯤ꯫ ꯑꯗꯨꯕꯨ ꯍꯧꯖꯤꯛ ꯐꯥꯎꯕ ꯃꯍꯥꯛꯀꯤ ꯃꯐꯝꯗꯁꯨ ꯃꯉꯥꯏꯔꯦ, ꯂꯩꯔꯤꯕ ꯂꯨꯈ꯭ꯔꯥꯕꯤꯁꯤꯡ ꯑꯗꯨꯒꯤ ꯃꯈꯣꯏꯅ ꯊꯧꯅꯤꯖꯔꯤꯕꯗꯨꯁꯨ ꯃꯉꯥꯏꯔꯦ, ꯄꯥꯎꯈꯨꯝ ꯑꯃꯠꯇ ꯐꯪꯂꯝꯗꯦ꯫ ꯆꯤꯡꯂꯥꯏ ꯑꯗꯨꯅ ꯃꯆꯤꯜ ꯇꯥꯏꯕꯪ ꯃꯤꯔꯣꯜ ꯂꯣꯜꯂꯦ ꯍꯥꯏꯔꯒ ꯂꯥꯎꯔꯤ ꯈꯣꯡꯂꯤ, "ꯍꯦ ꯏꯕꯨꯙꯧ ꯀꯧꯕ꯭ꯔꯨ, ꯅꯅꯥꯏ ꯆꯨꯝꯊꯥꯡ ꯆꯤꯡꯉꯣꯏ ꯉꯥꯡꯉꯣꯏꯕ ꯑꯩꯕꯨ ꯑꯍꯜꯒꯤ ꯃꯇꯝ ꯑꯣꯏꯅ ꯇꯥꯏꯕꯪ ꯃꯤꯑꯣꯏꯕ ꯂꯥꯡꯑꯣꯟ ꯂꯥꯡꯗꯥꯏ ꯂꯧꯔꯒ ꯑꯣꯟꯕ ꯉꯝꯍꯜꯂꯤꯕꯁꯤ ꯃꯁꯤ ꯄꯨꯝꯅꯃꯛ ꯂꯧꯊꯣꯛꯄꯤꯔꯣ꯫ ꯅꯅꯥꯏ ꯑꯩ ꯋꯥꯔꯦ꯫ ꯇꯥꯏꯕꯪ ꯃꯤꯑꯣꯏꯕꯒꯤ ꯑꯋꯥꯕ ꯑꯅꯥ ꯇꯥꯕꯗ ꯑꯩꯁꯨ ꯃꯤꯑꯣꯏꯕꯒꯤ ꯂꯪꯉꯣ ꯂꯪꯗꯥꯏ ꯂꯧꯕ ꯉꯝꯕ ꯋꯥꯈꯜ ꯄꯨꯝꯅꯃꯛ ꯆꯦꯜꯂꯕꯅꯤꯅ ꯑꯩ ꯃꯈꯣꯏꯒꯤ ꯑꯋꯥꯕꯗꯨ ꯌꯦꯡꯕ ꯉꯝꯗꯦ꯫ ꯃꯈꯣꯏꯒꯤ ꯃꯔꯛꯇ ꯃꯇꯝ ꯈꯔ ꯇꯤꯜꯂꯝꯂꯦ ꯍꯥꯏꯔꯒ ꯑꯃꯨꯛ ꯍꯟꯅ ꯆꯤꯡꯂꯥꯏ ꯃꯔꯛꯇ ꯇꯤꯟꯕ ꯃꯇꯝꯗ ꯆꯤꯡꯂꯥꯏ ꯂꯛꯇ ꯂꯩꯅꯤꯡꯗꯦ, ꯃꯤꯑꯣꯏ ꯃꯔꯛꯇ ꯇꯤꯟꯅꯤꯡꯏ꯫ ꯃꯁꯤ ꯄꯨꯝꯅꯃꯛꯁꯤꯕꯨ ꯀꯣꯛꯅꯤꯡꯉꯥꯏ꯫ ꯍꯦ ꯑꯋꯥꯡ ꯃꯥꯏꯀꯩꯁꯤꯕꯨ ꯉꯥꯛꯂꯤꯕ ꯏꯕꯨꯙꯧ ꯀꯧꯕ꯭ꯔꯨ, ꯅꯅꯥꯏ ꯑꯩꯒꯤ ꯏꯇꯤꯛ ꯌꯥꯏ ꯍꯥꯞꯄꯤꯔꯤꯕꯁꯤ ꯂꯧꯊꯣꯛꯄꯤꯔꯣꯒꯕ ꯍꯥꯏꯗꯅ ꯃꯍꯥꯛ ꯊꯧꯅꯤꯖꯔꯤ꯫ ꯑꯅꯤꯃꯛꯅꯤꯀꯣ ꯊꯧꯅꯤꯖꯔꯤꯕꯁꯤ, ꯆꯤꯡꯈꯥꯗ ꯑꯃ ꯆꯤꯡꯊꯛꯇ ꯑꯃ꯫ ꯑꯗꯨꯕꯨ ꯀꯔꯤꯁꯨ ꯃꯋꯥꯈꯣꯜ ꯃꯄꯥꯎꯈꯣꯜ ꯄꯤꯔꯛꯇꯦ꯫ ꯃꯗꯨꯒꯤ ꯃꯍꯨꯠꯇ ꯑꯣꯏꯅ ꯑꯗꯨꯝ ꯅꯣꯡ ꯈꯤꯛꯐꯦꯡ ꯆꯥꯏꯔꯛꯂꯝꯃꯤ꯫ ꯅꯣꯡ ꯃꯀꯨꯞ ꯃꯀꯨꯞ ꯀꯌꯥ ꯃꯐꯝ ꯑꯁꯤꯗ ꯆꯨꯔꯛꯂꯝꯃꯤ꯫ ꯍꯥꯏꯅꯕ ꯂꯩ, ꯈꯣꯌꯨꯝ ꯂꯥꯏꯅ ꯊꯧꯅꯤꯕꯤꯔꯕꯗꯤ ꯅꯣꯡ ꯃꯀꯨꯞ ꯃꯀꯨꯞ ꯆꯨꯏ ꯍꯥꯏꯗꯅ꯫ ꯑꯗꯨꯕꯨ ꯃꯁꯤꯕꯨ ꯊꯧꯅꯤꯕꯤꯕ ꯍꯥꯏꯕꯗꯨ ꯑꯣꯏꯕ꯭ꯔꯥ? ꯅꯠꯇꯦ꯫ ꯅꯣꯡ ꯃꯀꯨꯞ ꯃꯀꯨꯞ ꯆꯨꯔꯤꯕꯁꯤꯅ ꯃꯈꯣꯏꯒꯤ ꯊꯃꯣꯏ ꯂꯀꯥꯅꯨꯡꯗ ꯆꯥꯛꯅꯔꯤꯕ, ꯑꯣꯝꯆꯥꯛꯅꯔꯤꯕ ꯃꯩꯆꯥꯛ ꯑꯁꯤꯕꯨ ꯀꯣꯛꯂꯣ ꯍꯥꯏꯕꯒꯤ ꯃꯇꯥꯒꯨꯝ ꯀꯣꯛꯐꯦꯡ ꯆꯥꯏꯔꯛꯂꯤꯕꯅꯤ꯫ ꯃꯍꯥꯛꯅꯁꯨ ꯆꯤꯡꯈꯥꯁꯤꯗ ꯂꯩꯔꯤꯕꯁꯤ ꯎꯗꯦ, ꯆꯤꯡꯈꯥ ꯑꯗꯨꯗ ꯂꯩꯔꯤꯕꯗꯨꯅꯁꯨ ꯆꯤꯡꯊꯛꯇ ꯂꯩꯔꯤꯕꯗꯨ ꯎꯗꯦ꯫ ꯃꯈꯣꯜ ꯈꯛꯇꯃꯛ ꯆꯤꯡꯂꯥꯏ ꯑꯁꯤꯒꯤ ꯅꯥꯁꯣ ꯄꯤꯛꯅ ꯇꯥꯅꯕꯒꯤ ꯋꯥꯅꯤ꯫ ꯅꯥꯀꯜ ꯑꯃꯔꯣꯝꯗꯅ ꯀꯝꯗꯧꯔꯤꯕ? ꯅꯣꯡꯉꯥꯜꯂꯝꯗꯥꯏꯒꯤ ꯃꯇꯝ ꯈꯪꯍꯧꯗꯅ ꯌꯧꯁꯤꯟꯈꯤꯕꯁꯤꯗ ꯏꯁꯤꯡ ꯉꯥꯛꯇꯅ ꯉꯥꯏꯔꯕ ꯇꯥꯏꯕꯪꯄꯥꯜ ꯑꯗꯨꯗꯅꯤ ꯍꯧꯖꯤꯛꯀꯤ ꯁꯥꯐꯕꯗꯨ ꯃꯥ ꯃꯁꯥꯁꯦ ꯈꯔ ꯈꯖꯤꯛ ꯀꯟꯈꯠꯂꯛꯂꯝꯃꯤ꯫ ꯏꯁꯥꯒꯣꯜ ꯑꯗꯨꯅꯁꯨ ꯄꯨꯛꯅꯤꯡꯒꯤ ꯋꯥꯍꯩ ꯀꯌꯥ ꯏꯪꯒꯤꯠ ꯄꯤ ꯄꯤꯗꯅ ꯁꯥꯐꯕꯁꯤꯗ ꯍꯥꯏꯕꯅꯤ꯫ ꯑꯗꯨ ꯁꯥꯐꯕꯁꯤꯗ ꯏꯪꯒꯤꯠ ꯀꯌꯥ ꯊꯣꯏꯅ ꯍꯥꯟꯅꯗꯒꯤ ꯈꯪꯗꯕ ꯑꯣꯏꯕꯅꯤꯅ ꯏꯁꯥꯒꯣꯜꯁꯤꯅ ꯍꯥꯏꯔꯤꯕꯁꯤ ꯃꯍꯥꯛ ꯃꯨꯟꯅ ꯈꯪꯕ ꯉꯝꯂꯝꯗꯦ꯫ ꯏꯁꯥꯒꯣꯜꯁꯤꯅ ꯍꯥꯏꯔꯤ, ꯃꯐꯝ ꯑꯁꯤꯗꯁꯨ ꯇꯥꯏꯕꯪ ꯃꯤꯔꯝꯂꯦꯟꯗ ꯂꯩꯍꯧꯕ ꯃꯤꯑꯣꯏꯖꯥ ꯀꯥꯡꯂꯨꯞ ꯑꯗꯨ ꯂꯩ꯫ ꯃꯈꯣꯏꯅ ꯑꯩꯕꯨ ꯍꯥꯠꯀꯦ ꯌꯥꯎꯅ ꯇꯦꯟꯕꯨ ꯇꯦꯟꯗꯝꯂꯛꯏ꯫ ꯅꯍꯥꯛꯀꯤ ꯁꯤꯗꯤ ꯍꯤꯗꯥꯛ ꯂꯧꯕ ꯆꯠꯂꯨꯕꯗꯨ ꯃꯇꯝ ꯀꯨꯏꯅ ꯃꯐꯝ ꯑꯗꯨꯗ ꯄꯟꯊꯅ ꯂꯩꯕ ꯌꯥꯔꯛꯇꯕꯗꯒꯤ ꯑꯩ ꯍꯜꯂꯛꯄꯅꯤ꯫ ꯑꯗꯨꯕꯨ ꯅꯍꯥꯛ ꯌꯥꯎꯔꯒ ꯑꯃꯨꯛꯇꯗꯤ ꯆꯠꯂꯨꯁꯤ, ꯄꯨꯛꯃꯦꯟ ꯄꯥꯎꯃꯤꯟꯅꯕ ꯌꯥꯕ꯭ꯔꯥ ꯍꯥꯏꯕꯗꯨ ꯌꯦꯡꯂꯁꯤ, ꯁꯤꯔꯁꯤ ꯆꯪꯂꯒ ꯆꯪ ꯍꯥꯏꯗꯅ ꯏꯁꯥꯒꯣꯜ ꯑꯁꯤꯅꯗꯤ ꯏꯪꯒꯤꯠ ꯀꯌꯥ ꯇꯧꯅ ꯇꯥꯛꯂꯤꯕꯅꯤ, ꯃꯤꯔꯣꯜꯃꯛꯇꯤ ꯉꯥꯡꯕ ꯉꯝꯗꯕꯅꯤꯅ꯫ ꯑꯗꯨꯕꯨ ꯅꯥꯄꯪ ꯄꯪꯕ ꯁꯥꯐꯕꯁꯤꯅꯗꯤ ꯃꯗꯨ ꯀꯔꯤꯁꯨ ꯈꯪꯂꯝꯗꯦ꯫ ꯑꯗꯨꯒꯤ ꯃꯍꯨꯠ ꯑꯣꯏꯅ ꯑꯗꯨꯝ, "ꯏꯁꯥꯒꯣꯜ, ꯅꯪꯅ ꯇꯧꯔꯤꯕ ꯃꯌꯥꯝ ꯑꯗꯨ ꯑꯩ ꯀꯔꯤꯃꯠꯇ ꯈꯪꯗꯦ꯫ ꯀꯔꯤ ꯏꯪꯒꯤꯠ ꯈꯨꯇꯧꯅꯣ? ꯁꯞꯇ꯭ꯔ ꯀꯟꯕꯤ ꯅꯨꯄꯤꯒ ꯌꯥꯝꯅ ꯃꯥꯜꯂꯤ꯫ ꯑꯗꯨꯒꯤ ꯁꯔꯨꯛꯄꯨꯗꯤꯅꯦ, ꯑꯩ ꯆꯥꯛ ꯌꯥꯝꯅ ꯂꯥꯝꯂꯦ꯫ ꯅꯪꯅ ꯉꯥ ꯄꯤꯖꯕꯁꯤꯅ ꯃꯨꯟꯕꯣꯏ ꯃꯨꯟꯗꯕꯣꯏ ꯑꯩꯅꯁꯨ ꯏꯁꯥ ꯏꯔꯨ ꯇꯦꯛꯅ ꯂꯧꯅꯕ ꯌꯥꯏꯅꯕ ꯍꯣꯠꯅꯕꯁꯤꯅ ꯀꯥꯟꯅꯗꯦ꯫ ꯆꯠꯂꯣ, ꯃꯐꯝ ꯑꯁꯤꯗꯁꯨ ꯎꯍꯩ ꯑꯃꯠꯇ ꯄꯥꯟꯗꯦ꯫ ꯎꯍꯩ ꯍꯩꯃꯨꯟ ꯐꯥꯔꯕ ꯅꯍꯥꯟꯋꯥꯏ ꯆꯥꯕ ꯍꯩꯅꯧ ꯆꯥꯎꯔ ꯆꯥꯎꯔꯕꯗꯣ ꯑꯗꯨꯒꯨꯝꯕ ꯈꯔ ꯄꯨꯔꯛꯎ꯫ ꯃꯗꯨ ꯆꯥꯔꯦ ꯍꯥꯏꯔꯒ ꯏꯄꯥꯡꯒꯜꯁꯤ ꯍꯥꯞꯄ ꯉꯝꯕ꯭ꯔꯥ ꯌꯦꯡꯒꯦ꯫ ꯆꯠꯂꯨꯅꯦ ꯅꯪꯕꯣ" ꯍꯥꯏꯗꯅ ꯏꯁꯥꯒꯣꯜ ꯑꯁꯤꯗ ꯃꯍꯥꯛꯅ ꯉꯝꯗ ꯉꯝꯗ ꯍꯥꯏ꯫ ꯏꯁꯥꯒꯣꯜ ꯑꯗꯨꯁꯨ ꯃꯄꯨꯛꯅꯤꯡꯗ, "ꯃꯁꯤꯒꯤ ꯄꯪꯈ꯭ꯔꯦꯗꯀꯣ, ꯁꯥꯐꯕ ꯀꯧ, ꯃꯁꯥꯃꯛꯅ ꯍꯦꯛ ꯀꯧꯖꯦꯡ ꯍꯦꯛ ꯃꯥꯜꯂꯗꯅ ꯃꯃꯤꯡꯗ ꯑꯁꯤꯒ ꯃꯊꯤꯕꯣꯡꯅ ꯂꯥꯎꯔꯤꯗꯤ꯫ ꯉꯥ ꯄꯤꯖꯔꯤꯕꯁꯤꯗ ꯍꯔꯥꯎꯅ ꯆꯥꯒꯦꯗꯤ ꯂꯩꯇꯦ, ꯍꯤꯡꯂꯕꯁꯨ ꯑꯗꯨꯃꯛ ꯆꯥꯔꯕ ꯏꯁꯥ ꯃꯁꯤ ꯑꯣꯏꯗꯧꯔꯤꯕꯅꯤ꯫ ꯅꯪꯅ ꯌꯥꯝꯅ ꯆꯥꯅꯤꯡꯉꯒꯗꯤ ꯂꯧꯕꯤꯔꯨꯒꯦ" ꯑꯗꯨꯅ ꯃꯍꯥꯛ ꯋꯥꯈꯜ ꯑꯗꯨꯗ ꯈꯜꯂ ꯃꯁꯥ ꯕ꯭ꯔꯪ ꯍꯥꯏꯗꯅ ꯈꯞꯇꯣꯛꯂꯝꯂꯒ ꯄꯥꯏꯈ꯭ꯔꯦ꯫ ꯃꯍꯥꯛꯅ ꯃꯁꯥ ꯈꯞꯂꯝꯕꯗꯨꯒꯤ ꯆꯤꯡꯊꯛ ꯑꯗꯨ ꯏꯐꯨꯜ ꯈꯔ ꯅꯥꯍꯧꯏ꯫ ꯁꯥꯐꯕꯗꯨꯅ ꯃꯆꯤꯜ ꯑꯗꯨ ꯈꯨꯝꯖꯤꯜꯂꯒ, "ꯏꯐꯨꯜꯁꯤꯗꯤ, ꯃꯁꯤ ꯁꯞꯇ꯭ꯔ ꯌꯥꯝꯅ ꯀꯜꯂꯤꯅꯤ ꯃꯁꯦ꯫ ꯅꯨꯄꯤꯒ ꯑꯣꯏꯔꯝꯂꯕꯗꯤ ꯁꯞꯇ꯭ꯔ ꯀꯟꯕꯗ ꯃꯄꯨꯔꯣꯏꯕꯒ ꯈꯥꯡꯉꯣꯏ" ꯍꯥꯏꯗꯅ ꯃꯆꯤꯜ ꯑꯗꯨꯗ ꯁꯣꯜꯍꯧꯏ꯫